ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯄꯦꯇ꯭ꯔꯨꯛꯂꯩꯒꯤ ꯊꯋꯥꯏ꯫ ꯋꯥꯔꯤ ꯑꯁꯤꯕꯨ ꯏꯕꯤꯔꯛꯄꯅ ꯔꯣꯁꯤꯇꯥ ꯍꯨꯏꯗ꯭ꯔꯣꯝ꯫ ꯑꯗꯨꯗꯤ ꯃꯌꯥꯝ, ꯋꯥꯔꯤ ꯑꯁꯤ ꯄꯥꯊꯣꯛꯆꯔꯛꯂꯒꯦ꯫ ꯅꯨꯃꯤꯗꯥꯡꯒꯤ ꯃꯇꯝꯅꯤ꯫ ꯁꯅꯥꯇꯣꯝ ꯃꯃꯥꯒꯤ ꯀꯥꯗ ꯂꯥꯏꯔꯤꯛ ꯄꯥꯗꯨꯅ ꯂꯩꯔꯝꯃꯤ꯫ ꯇꯟꯖꯥ ꯑꯗꯨꯗ ꯃꯈꯣꯏꯒꯤ ꯊꯪꯅꯕ ꯌꯨꯝꯗ ꯀꯟꯅ ꯂꯥꯎ ꯈꯣꯡꯂꯛꯄꯒꯤ ꯃꯈꯣꯜ ꯇꯥꯔꯛꯂꯝꯃꯤ꯫ ꯁꯅꯥꯇꯣꯝꯕ ꯈꯪꯄ꯭ꯔꯦꯛ ꯈꯪꯅ, "ꯏꯃꯥ, ꯕꯥꯆꯧꯈꯣꯏꯗ ꯑꯁꯨꯛ ꯀꯟꯅ ꯂꯥꯎ ꯈꯣꯡ ꯇꯧꯔꯤꯁꯤꯕꯨ, ꯃꯁꯤꯕꯨ ꯀꯔꯤ ꯇꯧꯕ ꯌꯥꯎꯔꯒꯦ?" ꯆꯥꯛꯁꯪꯗ ꯆꯥꯛ ꯊꯣꯡꯗꯨꯅ ꯂꯩꯔꯝꯕ ꯁꯅꯥꯇꯣꯝꯕꯒꯤ ꯃꯃꯥ ꯖꯤꯕꯂꯇꯥꯁꯨ ꯃꯆꯥꯒꯤ ꯀꯥꯗ ꯄꯥꯈꯠꯅ ꯆꯪꯂꯛꯇꯨꯅ, "ꯈꯪꯗꯦꯅꯦꯍꯦ ꯏꯕꯨꯡꯉꯣ, ꯀꯩꯗꯧꯕ ꯑꯃꯨꯛ ꯌꯥꯎꯔꯕꯖꯥꯠꯅꯣ ꯅꯨꯃꯤꯗꯥꯡ ꯑꯁꯤꯗ ꯃꯈꯣꯏꯕꯣ?" "ꯏꯃꯥ, ꯂꯧ, ꯑꯩꯈꯣꯏꯅꯤ ꯑꯃꯨꯛꯇ ꯆꯠꯂꯒꯅꯦ, ꯀꯩꯗꯧꯕ ꯌꯥꯎꯔꯒꯦ ꯌꯦꯡꯂꯨꯁꯤ꯫" ꯇꯟꯖꯥꯗꯨꯗ ꯁꯨꯃꯥꯡꯗꯒꯤ ꯅꯥꯎꯕꯅ, "ꯇꯥ ꯁꯅꯥꯇꯣꯝꯕ, ꯑꯃꯨꯛꯇ ꯑꯩꯈꯣꯏꯔꯣꯝꯗ ꯏꯗꯣꯝꯆꯥꯒ ꯂꯥꯛꯑꯣ," ꯑꯁꯤ ꯍꯥꯏꯗꯨꯅ ꯄꯥꯈꯠꯅ ꯀꯧꯔꯛꯂꯝꯃꯤ꯫ ꯖꯤꯕꯂꯇꯥꯁꯨ ꯄꯥꯈꯠꯅ, "ꯍꯣ ꯍꯣ, ꯂꯥꯛꯑꯒꯦ, ꯂꯥꯛꯑꯒꯦ," ꯑꯁꯤ ꯍꯥꯏꯗꯨꯅ ꯃꯆꯥꯅꯨꯄꯥꯒ ꯃꯈꯣꯏ ꯑꯅꯤꯁꯨ ꯄꯨꯟꯅ ꯅꯥꯎꯕꯈꯣꯏꯒꯤ ꯌꯨꯝꯗ ꯂꯥꯛꯑꯝꯃꯤ꯫ ꯃꯈꯣꯏ ꯑꯅꯤꯅ ꯅꯥꯎꯕꯈꯣꯏꯗ ꯆꯠꯂꯨꯕ ꯃꯇꯝꯗ ꯅꯥꯎꯕꯒꯤ ꯃꯆꯦ ꯄꯤꯇ꯭ꯔꯨꯛꯂꯩꯕꯨ ꯅꯥꯎꯕꯒꯤ ꯃꯃꯥꯒ ꯃꯄꯥꯒꯅ ꯃꯈꯣꯡ ꯑꯗꯨ ꯐꯥꯗꯨꯅ ꯂꯩꯔꯝꯃꯤ꯫ ꯂꯩꯃꯥꯏꯗꯅ ꯂꯧ ꯍꯤꯗꯥꯛ ꯂꯤꯛꯂꯤ ꯑꯗꯣ ꯍꯩꯗꯣꯛꯇꯨꯅ ꯇꯥꯗꯨꯅ ꯂꯩꯔꯝꯃꯤ꯫ ꯄꯤꯇ꯭ꯔꯨꯛꯂꯩꯅ, "ꯑꯩ ꯊꯥꯗꯣꯛꯑꯣ! ꯀꯩꯒꯤꯅꯣ ꯅꯈꯣꯏꯅ ꯑꯩꯕꯨ ꯐꯥꯔꯤꯕꯁꯦ? ꯊꯥꯗꯣꯛꯑꯣ ꯍꯥꯏꯕꯅꯤ!" ꯑꯁꯤ ꯍꯥꯏꯗꯨꯅ ꯃꯈꯨꯠ ꯐꯥꯔꯤꯕ ꯑꯗꯨꯕꯨ ꯅꯥꯟꯊꯣꯛꯅꯅꯕ ꯇꯧꯔꯝꯃꯤ꯫ ꯅꯥꯎꯕꯒꯤ ꯃꯃꯥ ꯕꯤꯅꯣꯇꯥꯅ, "ꯏꯕꯦꯝꯃ, ꯀꯩꯅꯣ ꯅꯪꯅ ꯇꯧꯔꯤꯕꯁꯤꯕꯣ? ꯅꯪꯕꯨ ꯑꯃꯨꯛꯇꯗꯤ ꯋꯥꯈꯜ ꯇꯥꯔꯣ ꯀꯩꯗꯧꯕꯒꯦ?" ꯑꯁꯤ ꯍꯥꯏꯗꯨꯅ ꯀꯞꯂꯝꯃꯤ ꯃꯃꯥ ꯑꯗꯣ꯫ ꯖꯤꯕꯂꯇꯥꯅ, "ꯀꯔꯤꯅꯣ ꯏꯆꯦ ꯇꯧꯔꯝꯂꯤꯕꯁꯤꯕꯣ? ꯀꯩꯒꯤꯅꯣ ꯑꯉꯥꯡꯒꯤ ꯃꯈꯣꯡ ꯃꯈꯨꯠ ꯐꯥꯔꯤꯗꯨꯅ?" ꯕꯤꯅꯣꯇꯥ, "ꯌꯦꯡꯉꯣ, ꯄꯤꯇ꯭ꯔꯨꯛꯂꯩꯁꯦ ꯂꯧ ꯍꯤꯗꯥꯛꯁꯦ ꯊꯛꯇꯒꯤ ꯇꯧꯔꯝꯃꯤꯅꯦ꯫ ꯑꯩꯅ ꯎꯍꯧꯕꯗꯒꯤ ꯐꯥꯕꯅꯦ꯫ ꯑꯩꯅ ꯉꯁꯤ ꯊꯦꯡꯅꯔꯝꯗ꯭ꯔꯕꯗꯤ ꯏꯆꯥꯁꯦ ꯀꯔꯤ ꯑꯣꯏꯔꯝꯒꯅꯤ?" ꯑꯁꯤ ꯍꯥꯏꯗꯨꯅ ꯀꯞꯂꯝꯃꯤ꯫ "ꯀꯔꯤꯒꯤꯅꯣ ꯍꯥꯏꯔꯤꯁꯤꯕꯣ? ꯄꯦꯇ꯭ꯔꯨꯛꯂꯩ, ꯅꯪꯗꯤ ꯂꯧ ꯍꯤꯗꯥꯛꯁꯦ ꯀꯔꯤꯒꯤ ꯊꯛꯀꯦ ꯇꯧꯔꯤꯕꯅꯣ?" "ꯏꯗꯣꯝꯆꯥ, ꯑꯩꯗꯤ ꯍꯩ ꯃꯍꯤ ꯊꯛꯀꯦ ꯇꯧꯕꯅꯤ꯫ ꯑꯗꯨꯒ ꯏꯃꯥꯒ ꯄꯥꯕꯒꯅ ꯑꯩꯒꯤ ꯈꯣꯡ ꯈꯨꯠꯁꯦ ꯐꯥꯔꯤꯅꯤ꯫ ꯑꯩꯕꯨ ꯑꯃꯨꯛꯇ ꯊꯥꯗꯣꯛꯄꯤꯌꯨ ꯏꯗꯣꯝꯆꯥ," ꯑꯁꯤ ꯍꯥꯏꯗꯨꯅ ꯄꯦꯇ꯭ꯔꯨꯛꯂꯩ ꯀꯞꯂꯝꯃꯤ꯫ "ꯍꯥꯏ ꯄꯦꯇ꯭ꯔꯨꯛꯂꯩ, ꯁꯤꯗꯤ ꯍꯩ ꯃꯍꯤ ꯅꯠꯇꯦꯅꯦ, ꯂꯧ ꯍꯤꯗꯥꯛꯅꯤꯅꯦ꯫ ꯍꯤꯗꯥꯛ ꯊꯛꯄ ꯃꯇꯝꯗ ꯁꯤꯗꯣꯏꯕ ꯈꯪꯉꯕ?" ꯄꯦꯇ꯭ꯔꯨꯛꯂꯩ ꯖꯤꯕꯂꯇꯥꯗ, ꯍꯥꯏꯔꯤꯕ ꯋꯥ ꯑꯗꯣ ꯃꯨꯟꯅ ꯇꯥꯗꯨꯅ ꯑꯉꯥꯎꯕꯤ ꯑꯃꯒꯤ ꯃꯇꯧꯒꯨꯝꯅ, "ꯍꯥ? ꯀꯩ ꯍꯥꯏꯕ? ꯁꯤꯗꯣꯏꯕ?" ꯑꯁꯤ ꯍꯥꯏꯗꯨꯅ ꯃꯊꯟꯇ ꯃꯨꯔꯨꯝ ꯃꯨꯔꯨꯝ ꯁꯣꯟꯗꯨꯅ ꯄꯪꯅꯣꯛꯇ ꯅꯣꯛꯇꯨꯅ ꯂꯩꯈꯤꯔꯝꯃꯤ꯫ ꯅꯥꯎꯕꯒꯤ ꯃꯄꯥ ꯑꯃꯨꯖꯥꯎꯅ, "ꯈꯪꯗ꯭ꯔꯦꯗ, ꯑꯩꯒꯤ ꯏꯆꯥꯅꯨꯄꯤꯅꯅꯦ ꯇꯧꯔꯤꯕ ꯃꯇꯧꯁꯦ ꯑꯩꯁꯨ ꯇꯧꯐꯝ ꯈꯪꯗ꯭ꯔꯦ꯫ ꯏꯆꯥꯒꯤ ꯃꯇꯧꯁꯦ ꯑꯁꯨꯝꯅ ꯑꯗꯨꯝ ꯂꯩꯔꯗꯣꯏꯔꯥ?" ꯑꯁꯤ ꯍꯥꯏꯗꯨꯅ ꯃꯃꯤꯠꯇꯒꯤ ꯃꯄꯤ ꯁꯤꯟꯊꯔꯛꯂꯝꯃꯤ꯫ ꯑꯁꯦꯡꯕꯃꯛꯀꯤꯁꯨꯅꯤ, ꯄꯤꯇ꯭ꯔꯨꯛꯂꯩ ꯄꯤꯛꯂꯤꯉꯩꯗꯒꯤ ꯍꯧꯔꯒ ꯃꯌꯥꯝꯒ ꯋꯥꯈꯜ ꯃꯥꯟꯅꯗꯕꯒꯨꯝꯅ ꯑꯃꯨꯛꯁꯨ ꯋꯥꯈꯜ ꯆꯣꯏꯕ, ꯑꯃꯨꯛꯁꯨ ꯀꯔꯤꯁꯨ ꯇꯧꯗꯕ ꯋꯥꯈꯜ ꯇꯥꯕꯒꯨꯝꯅ ꯂꯩꯕ ꯇꯧꯔꯝꯃꯤ꯫ ꯁꯅꯥꯇꯣꯝꯕꯅ, "ꯕꯥꯆꯧ, ꯋꯥꯈꯜ ꯀꯔꯤꯁꯨ ꯈꯟꯖꯤꯜꯂꯨꯅꯨꯁꯦ꯫ ꯏꯆꯦꯁꯦ ꯋꯥꯔꯝꯂꯅꯤ, ꯄꯣꯊꯥꯍꯜꯂꯨꯔꯣ꯫" ꯖꯤꯕꯟꯂꯇꯥꯒ ꯕꯤꯅꯣꯇꯥꯒꯅ ꯄꯤꯇ꯭ꯔꯨꯛꯂꯩꯕꯨ ꯊꯦꯝꯗꯨꯅ ꯃꯥꯒꯤ ꯀꯥꯗ ꯄꯨꯁꯤꯟꯗꯨꯅ ꯇꯨꯝꯍꯜꯂꯝꯃꯤ꯫ ꯄꯦꯇ꯭ꯔꯨꯛꯂꯩꯁꯨ ꯂꯥꯎ ꯈꯣꯡꯂꯝꯕ ꯑꯗꯣ ꯂꯦꯞꯇꯨꯅ ꯇꯨꯃꯤꯟꯅ ꯇꯨꯃꯤꯟꯅ ꯇꯨꯝꯈꯤꯔꯝꯃꯤ꯫ ꯕꯤꯅꯣꯇꯥꯒ ꯖꯤꯕꯟꯂꯇꯥꯒꯁꯨ ꯄꯤꯇ꯭ꯔꯨꯛꯂꯩ ꯇꯨꯝꯈ꯭ꯔꯕ ꯑꯗꯨꯗ ꯃꯥꯒꯤ ꯀꯥꯗꯒꯤ ꯊꯣꯔꯛꯂꯝꯃꯤ꯫ ꯅꯥꯎꯕꯅ, "ꯏꯃꯥ, ꯏꯆꯦ ꯇꯨꯝꯈ꯭ꯔꯕꯣ?" ꯖꯤꯕꯟꯂꯇꯥꯅ, "ꯇꯨꯝꯈ꯭ꯔꯦ꯫ ꯅꯆꯦꯗꯣ ꯅꯪꯁꯨ ꯇꯨꯝꯂꯨꯔꯣ꯫ ꯊꯦꯡꯉꯤ꯫ ꯍꯥ, ꯏꯆꯦ, ꯋꯥꯈꯜ ꯀꯥ ꯍꯦꯟꯅꯁꯨ ꯈꯟꯖꯤꯜꯂꯨꯅꯨ꯫ ꯏꯆꯦ, ꯑꯩ ꯑꯃꯨꯛ ꯆꯠꯂꯨꯈꯤꯒꯦ꯫ ꯏꯆꯦꯁꯨ ꯑꯃꯨꯛ ꯅꯥꯔꯛꯀꯅꯤꯀꯣ꯫" "ꯈꯪꯗ꯭ꯔꯦꯗ ꯖꯤꯕꯟꯂꯇꯥ, ꯑꯩ ꯏꯆꯥꯅꯨꯄꯤꯁꯤꯒꯤ ꯍꯦꯛ ꯋꯥꯈꯜꯗꯅꯦ ꯑꯩꯁꯦ ꯋꯥꯈꯜ ꯅꯨꯡꯉꯥꯏꯕ ꯍꯥꯏꯕꯗꯣ ꯐꯪꯗ꯭ꯔꯕꯅꯤ꯫" "ꯃꯥꯆꯧꯕꯤ, ꯑꯩꯈꯣꯏ ꯃꯌꯥꯝ ꯑꯃ ꯂꯩꯔꯤꯁꯤꯗꯤ꯫ ꯏꯆꯦꯕꯨ ꯐꯅꯕ ꯂꯥꯌꯦꯡꯂꯒ ꯂꯣꯏꯔꯦ꯫ ꯋꯥꯈꯜ ꯅꯨꯡꯉꯥꯏꯇꯕ ꯇꯧꯒꯅꯨꯀꯣ꯫" ꯑꯃꯨꯖꯥꯎꯅ, "ꯁꯅꯥꯇꯣꯝꯕ, ꯅꯃꯥ ꯅꯆꯥꯁꯨ ꯄꯣꯊꯥꯅꯕ ꯇꯧꯔꯨꯔꯣ꯫ ꯃꯇꯝꯁꯦ ꯊꯦꯡꯉꯦ꯫" "ꯍꯣꯏ ꯕꯥꯆꯧ꯫" ꯑꯁꯤ ꯍꯥꯏꯗꯨꯅ ꯃꯃꯥ ꯃꯆꯥ ꯃꯌꯨꯝꯗ ꯑꯃꯨꯛ ꯂꯥꯛꯇꯨꯅ ꯇꯨꯝꯕ ꯆꯪꯅꯔꯝꯃꯤ꯫ ꯃꯊꯪꯒꯤ ꯅꯨꯃꯤꯠꯇꯅꯤ꯫ ꯅꯨꯡꯊꯤꯜꯒꯤ ꯃꯇꯝ, ꯈꯨꯜ ꯑꯗꯨꯒꯤ ꯂꯝꯄꯥꯛꯇ ꯑꯉꯥꯡ ꯃꯌꯥꯝ ꯑꯃ ꯆꯦꯟ ꯆꯣꯡꯗꯨꯅ ꯁꯥꯟꯅꯗꯨꯅ ꯂꯩꯔꯝꯃꯤ꯫ ꯇꯟꯖꯥ ꯑꯗꯨꯗ ꯄꯦꯇ꯭ꯔꯨꯛꯂꯩ ꯂꯝꯄꯥꯛꯇ ꯐꯝꯗꯨꯅ ꯂꯩꯔꯝꯃꯤ꯫ ꯄꯦꯇ꯭ꯔꯨꯛꯂꯩ ꯐꯨꯛ ꯍꯧꯒꯠꯇꯨꯅ ꯁꯥꯟꯅꯔꯤꯕ ꯑꯉꯥꯡ ꯃꯌꯥꯝ ꯑꯗꯨꯒꯤ ꯃꯅꯥꯛꯇ ꯆꯪꯁꯤꯜꯂꯝꯃꯤ꯫ ꯄꯦꯇ꯭ꯔꯨꯛꯂꯩꯅ ꯑꯉꯥꯡ ꯃꯆꯥ ꯑꯃꯒꯤ ꯃꯇꯧꯒꯨꯝꯅ ꯃꯈꯣꯏꯒꯤ ꯃꯔꯛꯇ "ꯑꯩꯁꯨ ꯁꯥꯟꯅꯕ ꯌꯥꯎꯒꯦ" ꯍꯥꯏꯔꯝꯃꯤ, ꯑꯉꯥꯡ ꯃꯆꯥ ꯑꯃꯒꯤ ꯃꯇꯧꯒꯨꯝꯅ꯫ ꯑꯉꯥꯡ ꯅꯨꯄꯥ ꯃꯆꯥ ꯑꯃꯅ, "ꯀꯩꯅꯣ ꯑꯉꯥꯎꯕꯤ, ꯆꯠꯂꯣ ꯑꯥꯗ꯫ ꯑꯉꯥꯡ ꯃꯔꯛꯁꯤꯗ ꯁꯥꯟꯅꯕ ꯌꯥꯎꯒꯦꯗꯤ ꯀꯩꯅꯣ? ꯆꯠꯂꯣ꯫" ꯑꯁꯤ ꯍꯥꯏꯗꯨꯅ ꯅꯨꯡ ꯑꯃ ꯄꯥꯏꯗꯨꯅ ꯊꯣꯝꯂꯝꯃꯤ꯫ ꯄꯦꯇ꯭ꯔꯨꯛꯂꯩ ꯁꯥꯎꯗꯨꯅ, "ꯀꯔꯤ? ꯑꯩꯕꯨ ꯑꯉꯥꯎꯕꯤ ꯀꯥꯏꯅ? ꯑꯩ ꯑꯉꯥꯎꯕꯤ ꯅꯠꯇꯦ ꯈꯪꯉꯕ?" ꯑꯁꯤ ꯍꯥꯏꯗꯨꯅ ꯑꯉꯥꯡꯁꯤꯡ ꯑꯗꯨꯕꯨ ꯀꯣꯏꯇꯥꯟ ꯇꯥꯟꯅꯔꯝꯃꯤ꯫ ꯆꯦꯟ ꯆꯣꯡꯗꯨꯅ ꯁꯥꯟꯅꯔꯝꯕ ꯑꯉꯥꯡ ꯃꯌꯥꯝꯁꯤꯡ ꯑꯗꯨꯁꯨ ꯄꯦꯇ꯭ꯔꯨꯛꯂꯩꯒꯤ ꯃꯇꯧ ꯑꯗꯨꯗ ꯀꯤꯔꯗꯨꯅ "ꯄꯦꯇ꯭ꯔꯨꯛꯂꯩ ꯑꯉꯥꯎꯕꯤ, ꯑꯉꯥꯎꯕꯤ" ꯍꯥꯏꯗꯨꯅ ꯀꯟꯅ ꯀꯟꯅ ꯆꯦꯟꯅꯔꯝꯃꯤ꯫ ꯄꯦꯇ꯭ꯔꯨꯛꯂꯩꯁꯨ ꯑꯉꯥꯡ ꯃꯌꯥꯝꯁꯤꯡ ꯑꯗꯨꯕꯨ ꯂꯝꯄꯥꯛ ꯑꯗꯨꯗ ꯀꯣꯏꯇꯥꯟ ꯇꯥꯟꯅꯔꯝꯃꯤ꯫ ꯇꯟꯖꯥ ꯑꯗꯨꯗ ꯕꯤꯅꯣꯗꯇ ꯃꯆꯥꯅꯨꯄꯤꯕꯨ ꯀꯧ ꯀꯧꯗꯨꯅ ꯊꯤꯗꯨꯅ ꯂꯥꯛꯄꯗ ꯂꯝꯄꯥꯛꯇ ꯑꯉꯥꯡ ꯃꯌꯥꯝꯕꯨ ꯀꯣꯏꯇꯥꯟ ꯇꯥꯟꯅꯗꯨꯅ ꯂꯩꯔꯝꯂꯤꯕ ꯑꯗꯨ ꯎꯔꯝꯃꯤ꯫ "ꯍꯥꯏ, ꯏꯕꯦꯝꯃ, ꯅꯪꯅ ꯇꯧꯔꯤꯗꯨꯕꯨ ꯀꯔꯤꯅꯣ? ꯂꯥꯛꯑꯣ, ꯌꯨꯝꯗ ꯆꯠꯁꯤ꯫" ꯑꯁꯤ ꯍꯥꯏꯗꯨꯅ ꯃꯆꯥꯅꯨꯄꯤꯒꯤ ꯃꯈꯨꯠ ꯑꯗꯨꯕꯨ ꯄꯥꯏꯗꯨꯅ ꯆꯤꯡꯂꯝꯃꯤ꯫ ꯄꯦꯇ꯭ꯔꯨꯛꯂꯩꯅ, "ꯀꯩꯅꯣ ꯏꯃꯥ? ꯈꯨꯠꯀ ꯄꯥꯏꯕꯤꯅꯨ, ꯊꯥꯗꯣꯛꯑꯣꯕꯁꯦ!" ꯑꯁꯤ ꯍꯥꯏꯗꯨꯅ ꯒꯝ ꯒꯝ ꯑꯃꯨꯛ ꯆꯠꯈꯤꯔꯝꯃꯤ ꯁꯣꯔꯣꯛꯂꯣꯝꯗ꯫ "ꯀꯗꯥꯏꯗꯅꯣ? ꯉꯥꯏꯈꯨꯋꯣ, ꯌꯨꯝꯗ ꯆꯠꯂꯁꯤ ꯂꯥꯛꯑꯣ!" ꯑꯁꯤ ꯍꯥꯏꯗꯨꯅ ꯃꯆꯥꯅꯨꯄꯤꯒꯤ ꯃꯇꯨꯡꯗ ꯇꯥꯟꯅꯔꯝꯃꯤ꯫ ꯁꯣꯝꯗꯅ ꯅꯥꯎꯕ ꯁꯨꯃꯥꯡꯗ ꯃꯥꯒꯤ ꯒꯥꯔꯤ ꯑꯗꯨ ꯆꯥꯝꯗꯨꯅ ꯂꯩꯔꯝꯃꯤ꯫ ꯇꯟꯖꯥ ꯑꯗꯨꯗ ꯑꯃꯨꯖꯥꯎꯅ, "ꯏꯕꯨꯡꯉꯣ, ꯅꯃꯥꯗꯨ ꯅꯆꯦ ꯊꯤꯕ ꯆꯠꯈꯤꯕꯅꯤ, ꯍꯜꯂꯛꯇ꯭ꯔꯤꯕ꯭ꯔꯥ ꯖꯥꯠꯂꯥ?" "ꯍꯜꯂꯛꯇ꯭ꯔꯤ ꯃꯥꯜꯂꯦ ꯄꯥꯕ꯫ ꯑꯩꯈꯣꯏ ꯆꯦꯗꯨꯁꯨꯅꯦ, ꯑꯩꯒ ꯍꯧꯖꯤꯛꯇ ꯂꯩꯃꯤꯟꯅꯔꯝꯕꯅꯤ, ꯀꯃꯥꯏꯅ ꯆꯠꯈꯤꯕꯅꯣ ꯈꯪꯍꯧꯗꯦ꯫" ꯑꯃꯨꯖꯥꯎꯅ, "ꯅꯃꯥꯅ ꯅꯈꯣꯏ ꯑꯅꯤꯗꯅꯦ, ꯑꯩꯅ ꯅꯆꯦꯗꯣ ꯅꯤꯡꯊꯤꯖꯅ ꯁꯦꯟꯅꯧ ꯍꯥꯏꯕ ꯅꯠꯇ꯭ꯔꯣ?" "ꯄꯥꯕ, ꯑꯩꯈꯣꯏꯁꯨ ꯐꯅ ꯀꯟꯅ ꯁꯦꯟꯅꯕꯅꯤ, ꯑꯗꯣ ꯑꯩꯈꯣꯏ ꯆꯦꯒꯤ ꯃꯇꯧꯁꯤꯗ ꯀꯅꯥꯅꯕꯨ ꯁꯦꯟꯅꯕ ꯉꯝꯗꯣꯏꯅꯣꯗ?" ꯇꯟꯖꯥꯗꯨꯗ ꯄꯦꯇ꯭ꯔꯨꯛꯂꯩ ꯀꯟꯅ ꯆꯦꯟꯁꯤꯜꯂꯛꯂꯝꯃꯤ꯫ ꯃꯅꯤꯡꯗꯅ ꯕꯤꯅꯣꯗꯇ, "ꯏꯕꯦꯝꯃ, ꯅꯪꯕꯨ ꯉꯥꯏꯈꯣ ꯍꯥꯏꯕꯅꯤ, ꯆꯦꯟꯈꯤꯅꯨ!" ꯑꯁꯤ ꯍꯥꯏꯗꯨꯅ ꯇꯨꯡꯗ ꯇꯥꯟꯅꯔꯛꯂꯝꯃꯤ ꯑꯃꯨꯖꯥꯎꯅ꯫ "ꯏꯕꯦꯝꯃ, ꯅꯪꯕꯨ ꯉꯁꯥꯏ ꯃꯈꯩ ꯀꯗꯥꯏꯗ ꯆꯠꯂꯨꯔꯤꯕꯅꯣ?" ꯑꯁꯤ ꯍꯥꯏꯗꯨꯅ ꯃꯆꯥꯗ ꯍꯪꯂꯝꯃꯤ꯫ ꯑꯗꯨꯕꯨ ꯄꯦꯇ꯭ꯔꯨꯛꯂꯩꯅ ꯃꯄꯥꯅ ꯍꯪꯂꯤꯕ ꯑꯗꯨ ꯀꯔꯤꯁꯨ ꯈꯨꯝꯗ ꯃꯃꯤꯠ ꯈꯥꯅ ꯌꯦꯡꯂꯝꯗꯨꯅ ꯏꯃꯨꯡꯗ ꯆꯪꯈꯤꯔꯝꯃꯤ꯫ ꯕꯤꯅꯣꯗꯇꯅ, "ꯉꯥꯏꯈꯣ ꯍꯥꯏꯕꯅꯤꯅꯦ ꯅꯪꯕꯣ꯫ ꯀꯔꯤꯅꯣ ꯈꯪꯗꯦꯗ꯫ ꯑꯩ ꯃꯥ ꯍꯦꯛ ꯁꯦꯟꯅꯕꯗꯅꯦ ꯏꯄꯨꯡꯒꯁꯦ ꯊꯤꯠꯂꯤ꯫" ꯑꯁꯤ ꯍꯥꯏꯗꯨꯅ ꯃꯥꯡꯒꯣꯟꯒꯤ ꯆꯨꯔꯤꯗꯨꯗ ꯐꯝꯊꯔꯝꯃꯤ꯫ ꯑꯃꯨꯖꯥꯎꯅ, "ꯀꯔꯥꯏ ꯇꯝꯅ ꯆꯠꯂꯒ ꯑꯃꯨꯛ ꯊꯤ ꯂꯩꯔꯝꯃꯤꯕꯅꯣ ꯅꯆꯥꯅꯨꯄꯤꯁꯤꯕꯣ?" "ꯑꯣ, ꯂꯝꯄꯥꯛꯇꯅꯦ ꯂꯩꯀꯥꯏꯒꯤ ꯑꯉꯥꯡ ꯃꯌꯥꯝꯗꯣ ꯇꯥꯟꯅꯔꯒꯅꯦ ꯅꯨꯡ ꯊꯣꯝ ꯊꯣꯝꯗꯅ ꯑꯃꯨꯛ ꯂꯩꯔꯝꯃꯤꯕꯅꯤ꯫" ꯅꯥꯎꯕꯅ, "ꯏꯃꯥ, ꯑꯩꯈꯣꯏ ꯆꯦꯁꯦ ꯃꯄꯥꯟꯗ ꯊꯣꯛꯍꯟꯕꯗꯤꯅꯦ ꯂꯩꯀꯥꯏ ꯃꯤꯅ ꯑꯃꯨꯛ ꯋꯥ ꯉꯥꯡꯅꯔꯛꯀꯅꯤ꯫ ꯑꯩꯈꯣꯏꯅ ꯃꯥ ꯑꯗꯨꯝ ꯁꯦꯟꯅꯗꯨꯅ ꯂꯩꯕꯁꯨ ꯉꯝꯗꯦ꯫" "ꯈꯪꯗ꯭ꯔꯦꯗ, ꯂꯥꯌꯦꯡꯕꯁꯨ ꯂꯥꯌꯦꯡꯉꯤ, ꯂꯥꯏ ꯇꯤꯟ ꯈꯣꯏꯔꯝꯗꯅ ꯑꯍꯩ ꯑꯍꯩꯕ ꯗꯣꯛꯇꯔ ꯀꯌꯥꯁꯨ ꯇꯥꯟꯅꯗꯨꯅ ꯌꯦꯡꯉꯤ, ꯐꯕ ꯀꯧꯕ ꯂꯩꯇꯦ꯫ ꯑꯩ ꯀꯩꯗꯧꯒꯗꯕꯅꯣ ꯈꯪꯗ꯭ꯔꯦꯗ ꯏꯕꯨꯡꯉꯣ꯫" "ꯅꯨꯄꯤ, ꯍꯌꯦꯡ ꯃꯈꯩꯗꯤꯅꯦ ꯅꯆꯥꯁꯦ ꯑꯩꯈꯣꯏꯅ ꯊꯕꯛ ꯆꯠꯊꯣꯛꯂꯕꯗꯤ ꯃꯍꯥꯛꯀꯤ ꯃꯥꯒꯤ ꯀꯥꯁꯤꯗꯅꯦ ꯁꯣ ꯂꯣꯟꯁꯤꯜꯂꯒ ꯊꯝꯃꯨ꯫" ꯃꯈꯣꯏ ꯃꯄꯥ, "ꯏꯆꯥꯕꯨ ꯁꯣ ꯂꯣꯟꯁꯤꯜꯂꯒ ꯊꯝꯕ ꯍꯥꯏꯕꯗꯨꯗꯤ ꯑꯩꯁꯨ ꯅꯨꯡꯉꯥꯏꯇꯦ꯫" "ꯑꯗꯨꯝ ꯂꯣꯟꯒꯗꯕ ꯅꯠꯇꯦꯅꯦ ꯃꯃꯥ꯫ ꯅꯈꯣꯏ ꯑꯩꯈꯣꯏꯅ ꯊꯕꯛ ꯆꯠꯊꯣꯛꯄ ꯈꯛꯇꯗ ꯂꯣꯟꯁꯤꯜꯂꯨ꯫" ꯑꯁꯨꯝꯅ ꯃꯈꯣꯏ ꯑꯍꯨꯝꯗꯣ ꯃꯆꯥꯅꯨꯄꯤꯒꯤ ꯃꯔꯝꯗ ꯋꯥꯔꯤ ꯀꯌꯥ ꯑꯃ ꯁꯥꯟꯅꯔꯝꯃꯤ꯫ ꯅꯨꯃꯤꯗꯥꯡꯒꯤ ꯃꯇꯝꯅꯤ꯫ ꯖꯤꯕꯟꯂꯇꯥ ꯆꯥꯛꯁꯪꯗ ꯆꯥꯛ ꯊꯣꯡꯗꯨꯅ ꯃꯇꯣꯝꯇ ꯂꯩꯔꯝꯃꯤ꯫ ꯖꯤꯕꯟꯂꯇꯥ, "ꯄꯨꯡꯁꯤꯁꯨꯅꯦ 7 ꯇꯥꯔꯦꯅꯦ꯫ ꯏꯕꯨꯡꯉꯣꯁꯨ ꯍꯧꯖꯤꯛ ꯐꯥꯎꯕ ꯍꯜꯂꯛꯇꯦ꯫ ꯂꯝꯕꯤ ꯂꯝꯈꯥꯡꯗ ꯒꯥꯔꯤꯗꯣ ꯑꯃꯨꯛ ꯌꯥꯗꯕꯒꯤ ꯄꯜꯂꯒ ꯂꯩꯔꯕ ꯖꯥꯠꯂ ꯃꯁꯤꯕꯣ?" ꯑꯁꯤ ꯍꯥꯏꯗꯨꯅ ꯃꯈꯥ ꯇꯥꯅ ꯆꯥꯛ ꯑꯗꯣ ꯑꯗꯨꯃꯛ ꯊꯣꯡꯂꯝꯃꯤ꯫ ꯇꯟꯖꯥ ꯑꯗꯨꯗ ꯃꯅꯤꯡꯒꯤ ꯐꯛꯂꯥꯡ ꯑꯗꯣꯝꯗ ꯈꯣꯠ ꯈꯣꯠ ꯈꯣꯠꯇꯨꯅ ꯂꯥꯛꯇꯨꯅ ꯃꯤꯑꯣꯏ ꯈꯔ ꯃꯨꯔꯨꯝ ꯃꯨꯔꯨꯝ ꯁꯣꯟꯅꯗꯨꯅ ꯋꯥꯔꯤ ꯁꯥꯟꯅꯕꯒꯤ ꯃꯈꯣꯜ ꯑꯗꯨ ꯇꯥꯔꯛꯂꯝꯃꯤ꯫ ꯖꯤꯕꯟꯂꯇꯥꯅ, "ꯀꯅꯥꯅꯣ ꯃꯅꯤꯡꯂꯣꯝꯗ ꯋꯥꯔꯤ ꯁꯥꯟꯅꯔꯤꯁꯤꯕꯣ?" ꯋꯥ ꯑꯁꯤ ꯍꯥꯏꯗꯨꯅ ꯃꯅꯥ ꯑꯃꯨꯛ ꯊꯥꯡꯒꯠꯇꯨꯅ ꯃꯨꯟꯅ ꯇꯥꯔꯝꯃꯤ꯫ ꯃꯇꯝ ꯑꯗꯨꯗ ꯃꯅꯤꯡꯂꯣꯝꯗ ꯀꯅꯥꯒꯨꯝꯕ ꯑꯃꯅ ꯕꯥꯜꯇꯤꯟꯗꯒꯤ ꯏꯁꯤꯡ ꯑꯗꯣ ꯀꯟꯗꯨꯅ ꯍꯩꯗꯣꯛꯄꯒꯤ ꯃꯈꯣꯜ ꯑꯃꯨꯛ ꯀꯟꯅ ꯇꯥꯔꯛꯂꯝꯃꯤ꯫ "ꯀꯅꯥꯅꯣ ꯑꯃꯨꯛꯇ ꯌꯦꯡꯒꯦ꯫" ꯑꯁꯤ ꯈꯟꯗꯨꯅ ꯃꯅꯤꯡ ꯊꯣꯡꯗꯣ ꯍꯥꯡꯗꯣꯛꯇꯨꯅ ꯀꯅꯥ ꯂꯩꯒꯦ ꯍꯥꯏꯗꯨꯅ ꯌꯦꯡꯂꯝꯃꯤ꯫ ꯑꯗꯨꯝꯅ ꯌꯦꯡꯂꯨꯕ ꯃꯇꯝꯗ ꯀꯅꯥꯁꯨ ꯂꯩꯔꯝꯗꯦ꯫ ꯍꯧꯖꯤꯛꯇ ꯏꯁꯤꯡ ꯆꯥꯏꯕꯒꯤ ꯃꯈꯣꯜ ꯇꯥꯔꯝꯕ ꯑꯗꯨꯁꯨ ꯂꯦꯞꯈ꯭ꯔꯦꯃꯤ꯫ ꯖꯤꯕꯟꯂꯇꯥ ꯏꯉꯛ ꯉꯛꯅ, "ꯀꯔꯤꯅꯣꯅꯦꯍꯦ? ꯑꯩꯅ ꯍꯧꯖꯤꯛꯇ ꯇꯥꯈ꯭ꯔꯤꯕ ꯃꯈꯣꯜ ꯑꯗꯨꯕꯨ ꯋꯥꯈꯜꯅꯔꯅꯤ?" ꯑꯁꯤ ꯍꯥꯏꯗꯨꯅ ꯂꯩꯔꯝꯃꯤ꯫ ꯇꯟꯖꯥꯗꯨꯗ ꯃꯃꯥꯡꯂꯣꯝꯗꯒꯤ ꯃꯆꯥꯅꯨꯄꯥꯒꯤ ꯈꯣꯟꯖꯦꯜꯗ, "ꯏꯃꯥ, ꯑꯩ ꯍꯜꯂꯛꯑꯦ!" ꯑꯁꯤ ꯍꯥꯏꯗꯨꯅ ꯍꯥꯏꯔꯛꯂꯝꯃꯤ꯫ ꯖꯤꯕꯟꯂꯇꯥꯅ, "ꯍꯩꯃꯥ, ꯏꯕꯨꯡꯉꯣ, ꯍꯜꯂꯛꯂ ꯃꯥꯜꯂꯦꯅꯦ!" ꯑꯁꯤ ꯈꯟꯗꯨꯅ ꯃꯅꯤꯡ ꯊꯣꯡ ꯑꯗꯨ ꯂꯣꯟꯁꯤꯜꯂꯝꯂꯒ ꯃꯃꯥꯡꯂꯣꯝꯗ ꯆꯪꯂꯛꯂꯝꯃꯤ꯫ ꯑꯗꯨꯕꯨ ꯖꯤꯕꯟꯂꯇꯥꯅ ꯍꯦꯛ ꯏꯃꯨꯡꯗ ꯆꯪꯈꯤꯕꯒ ꯃꯅꯤꯡꯒꯤ ꯁꯝꯕꯜ ꯃꯔꯛꯇꯒꯤ ꯃꯃꯤꯠ ꯏꯔꯪ ꯂꯪꯕ ꯑꯃꯅ ꯃꯉꯣꯟꯗ ꯃꯨꯟꯅ ꯌꯦꯡꯗꯨꯅ ꯂꯩꯔꯝꯂꯤꯕ ꯑꯗꯣ ꯃꯥꯗꯤ ꯈꯪꯕ ꯅꯠꯇꯦ꯫ ꯖꯤꯕꯟꯂꯇꯥ ꯃꯃꯥꯡ ꯊꯣꯡ ꯑꯗꯣ ꯍꯥꯡꯗꯣꯛꯇꯨꯅ "ꯏꯕꯨꯡꯉꯣ" ꯍꯥꯏꯗꯨꯅ ꯃꯄꯥꯟꯗ ꯌꯦꯡꯂꯝꯃꯤ꯫ ꯑꯗꯨꯕꯨ ꯑꯗꯨꯝꯅ ꯌꯦꯡꯂꯨꯕ ꯃꯇꯝꯗꯗꯤ ꯃꯄꯥꯟꯗ ꯀꯅꯥꯁꯨ ꯂꯩꯔꯝꯗꯦ꯫ ꯖꯤꯕꯟꯂꯇꯥ, "ꯀꯔꯤꯅꯣꯅꯦ ꯑꯩꯕꯨ ꯍꯧꯖꯤꯛꯇ ꯇꯥꯔꯤꯕꯗꯨꯕꯣ? ꯏꯕꯨꯡꯉꯣꯅ ꯀꯧꯔꯛꯄꯗ ꯅꯠꯇ꯭ꯔꯅꯦ? ꯑꯩꯒꯤ ꯋꯥꯈꯜꯅꯔꯥ?" ꯑꯁꯤ ꯈꯟꯗꯨꯅ ꯏꯃꯨꯡꯗ ꯑꯃꯨꯛ ꯆꯪꯂꯝꯃꯤ꯫ ꯁꯣꯝꯗ ꯄꯤꯇ꯭ꯔꯨꯛꯂꯩ ꯃꯥꯒꯤ ꯀꯥꯗ ꯑꯉꯥꯎꯕꯤ ꯑꯃꯒꯨꯝꯅ ꯐꯝꯗꯨꯅ ꯂꯩꯔꯝꯃꯤ꯫ ꯃꯇꯝ ꯑꯗꯨꯗ ꯃꯥꯒ ꯁꯛ ꯆꯞ ꯃꯥꯟꯅꯕ ꯅꯨꯄꯤ ꯑꯃ ꯀꯥꯆꯤꯟꯗꯒꯤ ꯊꯣꯔꯛꯂꯝꯃꯤ꯫ ꯁꯛ ꯃꯥꯟꯅꯕꯤ ꯅꯨꯄꯤ ꯑꯗꯨꯅ, "ꯅꯪ ꯃꯐꯝ ꯑꯁꯤꯗ ꯀꯨꯏꯅ ꯂꯩꯕ ꯌꯥꯔꯔꯣꯏ꯫ ꯂꯥꯎ, ꯑꯩꯈꯣꯏꯒꯤ ꯏꯔꯛꯇ ꯆꯠꯂꯁꯤ꯫ ꯂꯥꯎ꯫" ꯑꯁꯤ ꯍꯥꯏꯗꯨꯅ ꯃꯥꯒꯤ ꯑꯀꯣꯏꯕꯗ ꯃꯥꯒ ꯃꯁꯛ ꯆꯞ ꯃꯥꯟꯅꯕ ꯄꯔꯦꯡ ꯑꯃ ꯂꯦꯞꯇꯨꯅ ꯂꯩꯔꯝꯃꯤ꯫ ꯄꯦꯇ꯭ꯔꯨꯛꯂꯩ ꯇꯔꯪ ꯑꯃꯗ ꯃꯥꯒꯤ ꯇꯦꯕꯜꯗ ꯂꯩꯔꯤꯕ ꯊꯥꯡ ꯁꯣꯔꯤ ꯑꯗꯨꯕꯨ ꯄꯥꯏꯗꯨꯅ ꯃꯈꯨꯠꯇ ꯍꯟꯖꯤꯟ ꯍꯟꯖꯤꯟꯅ ꯌꯥꯟꯁꯤꯜꯂꯤ꯫ ꯇꯟꯖꯥꯗꯨꯗ ꯕꯤꯅꯣꯇꯥ ꯃꯆꯥꯅꯨꯄꯤꯕꯨ ꯆꯥꯛ ꯄꯤꯖꯅꯅꯕ ꯃꯆꯥꯒꯤ ꯀꯥꯗ ꯆꯪꯂꯛꯂꯝꯃꯤ꯫ ꯃꯇꯝ ꯑꯗꯨꯗ ꯎꯔꯤ ꯃꯆꯥꯅꯨꯄꯤꯅ ꯃꯇꯣꯝꯇ ꯃꯈꯨꯠꯇ ꯊꯥꯡ ꯁꯣꯔꯤ ꯑꯗꯨꯅ ꯍꯟꯖꯤꯟ ꯍꯟꯖꯤꯟ ꯂꯦꯟꯁꯤꯟꯖꯗꯨꯅ ꯂꯩꯔꯝꯂꯤꯕꯗꯨ꯫ ꯕꯤꯅꯣꯇꯥ ꯄꯥꯈꯠꯅ, "ꯀꯩꯅꯣ ꯏꯕꯦꯝꯃ, ꯅꯪꯅ ꯇꯧꯔꯤꯗꯨꯕꯣ? ꯁꯦ, ꯊꯥꯡꯁꯦ ꯊꯥꯗꯣꯛꯑꯣ!" ꯑꯁꯤ ꯍꯥꯏꯗꯨꯅ ꯊꯥꯡ ꯑꯗꯨꯕꯨ ꯃꯨꯟꯅꯕ ꯇꯧꯔꯝꯃꯤ꯫ ꯑꯗꯨꯕꯨ ꯄꯦꯇ꯭ꯔꯨꯛꯂꯩ ꯊꯥꯡ ꯑꯗꯨꯅ ꯃꯃꯥꯒꯤ ꯃꯈꯨꯠꯇ ꯂꯦꯜꯂꯛꯂꯝꯃꯤ꯫ ꯕꯤꯅꯣꯇꯥ ꯃꯈꯨꯠ ꯑꯗꯣ ꯊꯥꯡꯅ ꯂꯦꯜꯂꯛꯄ ꯑꯗꯨꯗ ꯅꯥꯔꯗꯨꯅ, "ꯃꯈꯣꯏ ꯄꯥꯕꯨꯡ, ꯏꯕꯨꯡꯉꯣ, ꯑꯃꯨꯛꯇ ꯂꯥꯛꯑꯣ꯫ ꯅꯆꯦꯁꯦ ꯀꯔꯤꯅꯣꯃ ꯇꯧꯔꯤ!" ꯑꯁꯤ ꯍꯥꯏꯗꯨꯅ ꯀꯟꯅ ꯂꯥꯎꯔꯛꯂꯝꯃꯤ꯫ ꯕꯤꯅꯣꯇꯥꯅ ꯂꯥꯎꯕꯒꯤ ꯃꯈꯣꯜ ꯑꯗꯨ ꯇꯥꯔꯗꯨꯅ ꯃꯄꯨꯔꯣꯏꯕꯒ ꯃꯆꯥꯅꯨꯄꯥꯒꯁꯨ ꯄꯦꯇ꯭ꯔꯨꯛꯂꯩꯒꯤ ꯀꯥ ꯇꯝꯅ ꯆꯦꯟꯁꯤꯜꯂꯛꯂꯝꯃꯤ꯫ ꯃꯇꯝ ꯑꯗꯨꯗ ꯎꯔꯤ ꯃꯃꯥꯒ ꯃꯆꯦꯒꯒꯤ ꯈꯨꯠꯇ ꯏꯅ ꯌꯥꯝꯅ ꯇꯩꯗꯨꯅ ꯊꯥꯡ ꯁꯣꯔꯤ ꯃꯨꯟꯅꯕ ꯂꯥꯛꯅꯗꯨꯅ ꯂꯩꯔꯝꯂꯤꯕ ꯑꯗꯣ꯫ ꯅꯥꯎꯕ ꯄꯥꯈꯠꯅ, "ꯀꯩꯅꯣ ꯏꯆꯦ, ꯅꯪꯅ ꯇꯧꯔꯤꯁꯤꯕꯣ? ꯁꯦ, ꯊꯥꯡꯁꯤ ꯊꯥꯗꯣꯛ!" ꯑꯁꯤ ꯍꯥꯏꯗꯨꯅ ꯊꯥꯡ ꯁꯣꯔꯤ ꯑꯗꯨꯕꯨ ꯅꯝꯗꯅ ꯃꯨꯜꯂꯝꯃꯤ꯫ ꯑꯃꯨꯖꯥꯎꯅ, "ꯏꯕꯨꯡꯉꯣ, ꯅꯆꯦꯒꯤ ꯈꯨꯠꯁꯦ ꯏ ꯉꯥꯛꯇ ꯉꯥꯏꯔꯦ꯫ ꯍꯤꯗꯥꯛ ꯑꯝꯇ ꯍꯥꯞꯅꯅꯕ ꯇꯧꯁꯤ꯫ ꯅꯨꯄꯤ, ꯅꯪꯁꯨ ꯅꯈꯨꯠꯇꯣ ꯍꯤꯗꯥꯛ ꯍꯥꯞꯆꯤꯜꯂꯨ꯫" ꯅꯥꯎꯕꯅ, "ꯍꯣꯏ ꯄꯥꯕ꯫" ꯑꯁꯤ ꯍꯥꯏꯗꯨꯅ ꯃꯆꯦꯒ ꯃꯃꯥꯒꯤꯒ ꯃꯈꯨꯠꯇ ꯇꯩꯔꯤꯕ ꯏꯁꯤꯡ ꯑꯗꯨꯕꯨ ꯂꯁꯤꯡꯅ ꯇꯩꯊꯣꯛꯇꯨꯅ ꯍꯤꯗꯥꯛ ꯍꯥꯞꯄꯤꯔꯝꯃꯤ꯫ ꯑꯃꯨꯖꯥꯎ ꯃꯆꯥꯅꯨꯄꯤꯒꯤ ꯃꯅꯥꯛꯇ ꯐꯝꯊꯗꯨꯅ, "ꯏꯕꯦꯝꯃ, ꯀꯔꯤꯅꯣ ꯏꯆꯥꯅ ꯇꯧꯔꯤꯕ ꯃꯇꯧꯁꯤꯕꯣ? ꯀꯔꯤꯒꯤ ꯑꯁꯨꯝꯅ ꯇꯧꯔꯤꯕꯅꯣ ꯏꯆꯥꯕꯣ?" ꯄꯦꯇ꯭ꯔꯨꯛꯂꯩ ꯃꯅꯥꯎꯅꯨꯄꯥꯅ ꯍꯤꯗꯥꯛ ꯇꯩꯔꯤꯕ ꯑꯗꯣ ꯏꯟꯊꯣꯛꯇꯨꯅ, "ꯆꯠꯂꯣ, ꯑꯩꯒꯤ ꯅꯥꯛꯇ ꯅꯈꯣꯏ ꯀꯅꯥꯝꯇ ꯂꯥꯛꯀꯅꯨ, ꯑꯩ ꯏꯇꯣꯝꯇ ꯂꯩꯒꯦ꯫" ꯑꯁꯤ ꯍꯥꯏꯗꯨꯅ ꯀꯣꯏꯂꯥꯎ ꯀꯣꯏꯂꯥꯎ ꯂꯥꯎꯔꯝꯃꯤ꯫ ꯕꯤꯅꯣꯇꯥꯅ, "ꯏꯕꯦꯝꯃ, ꯅꯪ ꯏꯃꯥꯈꯣꯏꯕꯨ ꯅꯨꯡꯁꯤꯗ꯭ꯔꯕꯣ? ꯅꯪꯅ ꯇꯧꯔꯤꯕ ꯃꯇꯧꯁꯤꯕꯨ ꯀꯔꯤꯅꯣ? ꯅꯪꯕꯨ ꯋꯥꯈꯜ ꯑꯃꯨꯛꯇꯗꯤ ꯇꯥꯔꯨ ꯀꯩꯗꯧꯕꯒꯦ?" ꯑꯁꯤ ꯍꯥꯏꯗꯨꯅ ꯕꯤꯅꯣꯇꯥ ꯀꯞꯂꯝꯃꯤ꯫ ꯄꯦꯇ꯭ꯔꯨꯛꯂꯩꯗꯤ ꯃꯥꯒꯤ ꯐꯃꯨꯡꯗ ꯃꯃꯥꯏ ꯑꯗꯣ ꯐꯛꯂꯥꯡꯂꯣꯝꯗ ꯑꯣꯟꯁꯤꯟꯗꯨꯅ ꯇꯨꯃꯤꯟꯅ ꯂꯩꯈꯤꯔꯝꯃꯤ꯫ ꯑꯃꯨꯖꯥꯎꯅ, "ꯅꯨꯄꯤ, ꯌꯥꯔꯦꯁꯦ, ꯅꯆꯥꯅꯨꯄꯤꯒꯤ ꯃꯅꯥꯛꯇꯅꯦ ꯑꯃꯨꯛ ꯂꯥꯡꯁꯤꯜꯂꯅꯨ꯫ ꯇꯨꯝꯈ꯭ꯔꯕ ꯃꯥꯜꯂꯦ, ꯇꯨꯝꯖꯔꯁꯅꯨ꯫ ꯂꯥꯛꯑꯣ, ꯊꯣꯛꯂꯛꯑꯣ꯫" ꯑꯁꯤ ꯍꯥꯏꯗꯨꯅ ꯀꯥ ꯑꯗꯨꯗꯒꯤ ꯊꯣꯛꯈꯤꯔꯝꯃꯤ ꯃꯈꯣꯏꯗꯨ꯫ ꯕꯤꯅꯣꯇꯥꯁꯨ ꯃꯆꯥꯅꯨꯄꯤꯒꯤ ꯃꯇꯧ ꯑꯗꯨꯗ ꯊꯋꯥꯏ ꯅꯨꯡꯉꯥꯏꯔꯝꯗꯦ꯫ ꯑꯗꯨꯕꯨ ꯃꯆꯥꯅꯨꯄꯤꯕꯨ ꯐꯩꯖꯨꯞ ꯁꯨꯞꯆꯤꯟꯕꯤꯗꯨꯅ ꯀꯥ ꯑꯗꯨꯗꯒꯤ ꯃꯈꯣꯏ ꯊꯣꯛꯂꯝꯃꯤ꯫ ꯁꯣꯝꯗꯅ ꯅꯨꯃꯤꯗꯥꯡꯒꯤ ꯊꯦꯡꯂꯕ ꯃꯇꯝ ꯑꯗꯨꯗ ꯁꯅꯥꯇꯣꯝꯕ ꯃꯇꯣꯝꯇ ꯍꯜꯂꯛꯂꯝꯃꯤ꯫ ꯅꯨꯃꯤꯗꯥꯡꯒꯤ ꯃꯇꯝꯒ ꯊꯦꯡꯖꯤꯜꯂꯛꯂꯕꯅꯤꯅ ꯂꯝꯕꯤꯗ ꯃꯤ ꯑꯇꯣꯞꯄ ꯀꯅꯥꯁꯨ ꯆꯠꯅꯔꯝꯗꯦ꯫ ꯁꯅꯥꯇꯣꯝꯕ ꯁꯨꯝ ꯂꯥꯛꯄꯅ ꯃꯌꯨꯝ ꯌꯧꯒꯗꯕ ꯊꯣꯡꯒꯥꯜ 5ꯃꯨꯛ ꯋꯥꯠꯂꯤꯉꯩ ꯃꯇꯝ ꯑꯗꯨꯗ ꯀꯔꯝꯕ ꯃꯐꯝꯗꯒꯤꯅꯣꯗꯤ ꯈꯪꯗ, ꯃꯤ ꯂꯩꯇꯕꯒꯤ ꯄꯨꯡꯖꯥꯜ ꯌꯩꯕꯒꯤ ꯅꯨꯄꯤ ꯈꯔꯅ ꯀꯞ ꯂꯥꯎꯅꯕꯒꯤ ꯃꯈꯣꯜ ꯑꯗꯨ ꯇꯥꯔꯛꯂꯝꯃꯤ꯫ "ꯀꯔꯤꯅꯣꯅꯦ ꯑꯩꯅ ꯇꯥꯔꯤꯕ ꯃꯈꯣꯜꯁꯤꯕꯣ? ꯑꯩꯈꯣꯏ ꯈꯨꯜꯁꯤꯕꯨ ꯀꯅꯥ ꯂꯩꯇꯕꯒ ꯌꯥꯎꯔꯖꯥꯠꯅꯣ? ꯑꯁꯨꯛ ꯍꯧꯅ ꯇꯥꯔꯤꯕꯁꯤꯕꯨ ꯀꯅꯥꯅꯣꯅꯦ?" ꯇꯟꯖꯥꯗꯨꯗ ꯃꯥꯒꯤ ꯇꯨꯡꯗꯒꯤ ꯁꯅꯥꯇꯣꯝꯕ "ꯉꯥꯏꯈꯣ, ꯆꯠꯃꯤꯟꯅꯈꯤꯁꯦ" ꯍꯥꯏꯅ ꯅꯥꯁꯣꯟ ꯄꯤꯛꯅ ꯍꯥꯏꯔꯛꯂꯝꯃꯤ꯫ ꯁꯅꯥꯇꯣꯝꯕ ꯀꯅꯥꯅꯣ ꯍꯥꯏꯗꯨꯅ ꯇꯨꯡ ꯑꯣꯟꯗꯨꯅ ꯑꯀꯣꯏꯕꯗꯨꯗ ꯀꯅꯥ ꯂꯩꯒꯦ ꯈꯟꯅ ꯌꯦꯡꯂꯛꯑꯝꯃꯤ꯫ ꯑꯗꯨꯝꯅ ꯌꯦꯡꯂꯨꯕ ꯃꯇꯝꯗ ꯀꯅꯥꯁꯨ ꯂꯩꯔꯝꯗꯦ꯫ ꯁꯅꯥꯇꯣꯝꯕ ꯋꯥꯈꯜꯅ ꯑꯣꯏꯔ ꯃꯥꯜꯂꯦ ꯈꯟꯗꯨꯅ ꯃꯌꯨꯝ ꯌꯧꯅꯕ ꯑꯗꯨꯃꯛ ꯂꯥꯛꯂꯝꯃꯤ꯫ ꯁꯅꯥꯇꯣꯝꯕ ꯁꯨꯝ ꯂꯥꯛꯄꯅ ꯃꯈꯣꯏꯒꯤ ꯊꯣꯡꯒꯥꯜ ꯌꯧꯔꯛꯄ ꯃꯇꯝ ꯑꯗꯨꯗ ꯀꯅꯥꯒꯨꯝꯕ ꯅꯨꯄꯤ ꯑꯃꯅ ꯍꯤꯛꯅ ꯍꯤꯛꯅ ꯀꯞꯄꯒꯤ ꯃꯈꯣꯜ ꯑꯃ ꯇꯥꯔꯛꯂꯝꯃꯤ꯫ ꯁꯅꯥꯇꯣꯝꯕꯅ, "ꯀꯅꯥꯅꯣꯅꯦ ꯑꯁꯨꯛ ꯀꯟꯅ ꯀꯞꯂꯤꯕꯁꯤꯕꯣ?" ꯑꯁꯤ ꯍꯥꯏꯗꯨꯅ ꯑꯀꯣꯏꯕ ꯑꯗꯨꯗ ꯀꯣꯏꯌꯦꯡ ꯌꯦꯡꯂꯝꯃꯤ꯫ ꯃꯇꯝ ꯑꯗꯨꯗ ꯎꯔꯤ ꯄꯤꯇ꯭ꯔꯨꯛꯂꯩꯈꯣꯏꯒꯤ ꯁꯨꯃꯥꯡꯗ ꯃꯁꯝ ꯂꯩꯃꯥꯏ ꯌꯧꯅ ꯁꯥꯡꯕ ꯅꯨꯄꯤ ꯑꯃ ꯂꯦꯞꯇꯨꯅ ꯂꯩꯔꯤꯕ ꯑꯗꯣ꯫ "ꯀꯔꯤꯅꯣꯅꯦ ꯑꯩꯅ ꯎꯔꯤꯕꯁꯤꯕꯣ? ꯃꯁꯤꯕꯨ ꯑꯩꯈꯣꯏ ꯆꯦꯔꯅꯦ?" ꯑꯁꯤ ꯈꯟꯗꯨꯅ, "ꯏꯆꯦ, ꯀꯩꯗꯧꯔꯤꯅꯣ ꯑꯗꯨꯗ?" ꯑꯁꯤ ꯍꯥꯏꯗꯨꯅ ꯍꯪꯂꯝꯃꯤ꯫ ꯑꯗꯨꯝꯅ ꯃꯥꯅ ꯀꯧꯔꯨꯕ ꯃꯇꯝꯗ ꯂꯦꯞꯇꯨꯅ ꯂꯩꯔꯝꯕ ꯅꯨꯄꯤ ꯑꯗꯣ ꯄꯤꯇ꯭ꯔꯨꯛꯂꯩꯈꯣꯏꯗ ꯀꯔꯤꯁꯨ ꯈꯨꯝꯂꯝꯗꯅ ꯆꯪꯈꯤꯔꯝꯃꯤ꯫ ꯅꯨꯄꯤ ꯑꯗꯨꯅ ꯆꯪꯈꯤꯕ ꯃꯇꯝꯗ ꯌꯥꯝꯅ ꯃꯌꯦꯛ ꯁꯦꯡꯅ ꯎꯗ꯭ꯔꯕꯁꯨ ꯃꯁꯝ ꯌꯥꯝꯅ ꯁꯥꯡꯅ ꯂꯩꯃꯥꯏ ꯌꯧꯅ ꯆꯤꯡꯗꯨꯅ ꯆꯪꯈ꯭ꯔꯤꯕ ꯑꯗꯨꯗꯤ ꯃꯌꯦꯛ ꯁꯦꯡꯅ ꯎꯔꯝꯃꯤ꯫ ꯁꯅꯥꯇꯣꯝꯕ ꯃꯇꯧ ꯑꯗꯨꯗ ꯉꯛꯅ, "ꯀꯔꯤꯅꯣ ꯑꯩꯈꯣꯏ ꯆꯦꯒꯤ ꯃꯁꯝꯕꯨ ꯑꯁꯨꯛ ꯌꯥꯝꯅ ꯁꯥꯡꯗꯦꯗ? ꯑꯩꯅ ꯍꯧꯖꯤꯛ ꯎꯔꯤꯕꯗꯨꯅ ꯀꯔꯤꯅꯣ?" ꯑꯁꯤ ꯈꯜꯂꯨꯕꯗ ꯃꯁꯥꯗ ꯑꯀꯤꯕ ꯐꯥꯎꯔꯛꯂꯝꯃꯤ꯫ ꯁꯅꯥꯇꯣꯝꯕ ꯄꯥꯈꯠꯅ ꯃꯌꯨꯝꯂꯣꯝꯗ ꯆꯪꯁꯤꯟꯗꯨꯅ, "ꯏꯃꯥ, ꯊꯣꯡ ꯍꯥꯡꯗꯣꯛ, ꯑꯩ ꯍꯜꯂꯛꯑꯦ!" ꯑꯁꯤ ꯍꯥꯏꯗꯨꯅ ꯊꯣꯡꯗꯨ ꯊꯤꯜꯂꯝꯃꯤ꯫ ꯖꯤꯕꯟꯂꯇꯥꯁꯨ ꯊꯣꯡꯗꯨ ꯍꯥꯡꯗꯣꯔꯛꯇꯨꯅ, "ꯏꯕꯨꯡꯉꯣ, ꯀꯩꯗꯧꯔꯦ? ꯑꯁꯨꯛ ꯌꯥꯝꯅ ꯊꯦꯡꯉꯛꯏꯕꯁꯤꯅ?" ꯁꯅꯥꯇꯣꯝꯕ ꯏꯃꯨꯡꯗ ꯊꯨꯅ ꯆꯪꯁꯤꯟꯗꯨꯅ ꯊꯣꯡ ꯑꯗꯨꯕꯨ ꯂꯣꯟꯁꯤꯜꯂꯝꯃꯤ꯫ ꯁꯅꯥꯇꯣꯝꯕꯅ, "ꯏꯃꯥ, ꯒꯥꯔꯤ ꯌꯥꯗꯕꯒꯤ ꯊꯦꯡꯂꯛꯂꯤꯕꯅꯦ꯫ ꯑꯗꯣ ꯑꯩꯈꯣꯏ ꯁ꯭ꯋꯥꯏꯁꯤꯕꯨ ꯃꯤ ꯂꯩꯇꯕꯒ ꯌꯥꯎꯅꯕ꯭ꯔꯣ?" ꯖꯤꯕꯟꯂꯇꯥꯅ, "ꯃꯤ ꯂꯩꯇꯕꯗꯤ ꯌꯥꯎꯗꯦꯗ, ꯏꯕꯨꯡꯉꯣ ꯀꯩꯗꯧꯔꯒꯦ?" ꯁꯅꯥꯇꯣꯝꯕ ꯋꯥ ꯂꯣꯠꯇꯨꯅ, "ꯀꯔꯤꯁꯨ ꯇꯧꯗꯦꯗ, ꯏꯃꯥ ꯄꯣꯊꯥꯔꯨꯔꯣ, ꯑꯩꯁꯨ ꯄꯣꯊꯥꯔꯨꯔꯒꯦ꯫" "ꯅꯪꯕꯨ ꯆꯥꯛ ꯏꯁꯤꯡꯒ ꯆꯥꯔꯔꯣꯏꯗ꯭ꯔꯣ?" "ꯏꯃꯥ, ꯆꯥꯛ ꯆꯥꯔꯛꯏ꯫ ꯑꯩ ꯄꯨꯛꯁꯤꯁꯨ ꯊꯟꯀꯠꯂꯦ꯫" "ꯍꯣ, ꯐꯔꯦ ꯐꯔꯦ, ꯑꯗꯨꯗꯤ ꯇꯨꯝꯃꯨꯔꯣ꯫" ꯑꯁꯤ ꯍꯥꯏꯗꯨꯅ ꯃꯥꯁꯨ ꯇꯨꯝꯕ ꯆꯪꯂꯝꯃꯤ꯫ ꯁꯅꯥꯇꯣꯝꯕ ꯇꯨꯝꯕ ꯆꯪꯂꯕꯁꯨ ꯃꯥꯅ ꯉꯁꯤ ꯎꯔꯛꯈꯤꯕ ꯑꯗꯣ ꯅꯤꯡꯁꯤꯡꯗꯨꯅ ꯄꯥꯛꯅ ꯇꯨꯝꯊꯕ ꯌꯥꯔꯝꯗꯦ꯫ ꯃꯊꯪꯒꯤ ꯅꯨꯃꯤꯠꯅꯤ꯫ ꯖꯤꯕꯟꯂꯇꯥ ꯑꯌꯨꯛꯀꯤ ꯆꯥꯛ ꯊꯣꯡꯗꯨꯅ ꯂꯩꯔꯝꯃꯤ꯫ ꯖꯤꯕꯟꯂꯇꯥꯅ, "ꯏꯕꯨꯡꯉꯣ, ꯍꯧꯒꯠꯂꯣꯅꯦ, ꯊꯦꯡꯉꯦꯅꯦ꯫ ꯅꯨꯃꯤꯠꯁꯦ ꯑꯥ ꯋꯥꯇꯣꯟ ꯌꯧꯈ꯭ꯔꯦ꯫ ꯁꯤꯡ ꯈꯔ ꯈꯥꯏꯗꯣꯛꯂꯨ ꯂꯥꯎ꯫ ꯍꯧꯒꯠꯂꯣ, ꯍꯧꯒꯠꯂꯣ꯫" ꯑꯁꯤ ꯍꯥꯏꯗꯨꯅ ꯃꯆꯥꯕꯨ ꯍꯧꯗꯣꯛꯂꯝꯃꯤ꯫ ꯉꯥꯏꯍꯥꯛ ꯂꯩꯔꯒ ꯁꯅꯥꯇꯣꯝꯕꯁꯨ ꯍꯧꯒꯠꯂꯛꯂꯝꯃꯤ꯫ ꯁꯅꯥꯇꯣꯝꯕꯅ, "ꯏꯃꯥ, ꯀꯩ ꯌꯦꯟꯁꯥꯡ ꯊꯣꯡꯉꯤꯅꯣ?" "ꯀꯔꯤꯅꯣ, ꯑꯔꯩꯕ ꯆꯥꯛꯍꯋꯥꯏ ꯍꯦꯛꯇ ꯊꯣꯡꯖꯤꯜꯂꯦ꯫ ꯆꯠꯂꯣ, ꯆꯠꯂꯣ, ꯅꯁꯥꯒꯗꯣ ꯁꯦꯡꯗꯣꯛꯆꯔꯨꯔꯣ꯫" "ꯑꯗꯣ ꯏꯃꯥ, ꯑꯩ ꯀꯩꯅꯣꯝ ꯍꯥꯏꯒꯦꯅꯦ꯫ ꯑꯩꯅ ꯁꯨꯝ ꯌꯥꯝ ꯈꯪꯅꯤꯡꯕ꯫" "ꯀꯔꯤ ꯋꯥꯅꯣ? ꯀꯔꯤ ꯍꯪꯅꯤꯡꯉꯤꯅꯣ ꯏꯆꯥꯕꯣ?" "ꯏꯃꯥ, ꯑꯩꯈꯣꯏꯁꯦ ꯄꯤꯇ꯭ꯔꯨꯛꯂꯩꯁꯦ ꯃꯥꯅ ꯋꯥꯈꯜ ꯆꯣꯏꯔꯛꯈꯤꯕꯁꯦ ꯃꯇꯧ ꯀꯔꯝꯅ ꯆꯣꯏꯈꯤꯕꯅꯣ? ꯃꯃꯥ ꯄꯨꯛꯅꯨꯡꯒꯤꯔꯕ?" "ꯃꯃꯥ ꯄꯨꯛꯅꯨꯡꯒꯤ ꯅꯠꯇꯦꯗ꯫ ꯃꯥꯅ ꯄꯤꯛꯂꯤꯉꯩ ꯃꯇꯝꯗꯅꯦ, ꯅꯣꯡꯃ ꯑꯍꯤꯡꯒꯤ ꯃꯇꯝꯗ ꯃꯃꯥꯒꯅꯦ ꯃꯄꯥꯟꯗ ꯊꯣꯛꯂꯨꯕꯗꯒꯤ ꯈꯪꯈꯤ ꯍꯥꯏ꯫ ꯑꯃꯝꯕ ꯃꯔꯛ ꯃꯗꯨꯗꯒꯤꯅꯦ ꯇꯧꯈ꯭ꯔꯤꯕꯅꯤ꯫" ꯁꯅꯥꯇꯣꯝꯕꯁꯨ ꯑꯣꯟꯊꯣꯛꯅ ꯌꯦꯡꯕ ꯅꯨꯡꯉꯥꯏꯈꯤꯗ꯭ꯔꯦ ꯏꯆꯦꯒꯤ ꯃꯇꯧꯁꯦ, ꯏꯃꯥ꯫ "ꯅꯨꯡꯉꯥꯏꯇꯦ ꯍꯥꯏꯅ ꯀꯔꯤꯗꯤ ꯎꯄꯥꯏ ꯂꯩ? ꯌꯦꯡꯕ ꯌꯥꯕꯁꯨ ꯌꯦꯡꯉꯤ, ꯐꯠꯇ꯭ꯔꯦ꯫ ꯈꯪꯗ꯭ꯔꯦ, ꯏꯁꯣꯔꯅꯅꯦ ꯀꯔꯤꯕꯨ ꯇꯝꯂꯝꯂꯒ꯫" ꯑꯁꯤ ꯍꯥꯏꯗꯨꯅ ꯃꯃꯥ ꯃꯆꯥꯗꯣ ꯅꯨꯡꯉꯥꯏꯇ ꯄꯤꯇ꯭ꯔꯨꯛꯂꯩꯒꯤ ꯃꯔꯝꯗ ꯋꯥꯔꯤ ꯁꯥꯟꯅꯔꯝꯃꯤ꯫ ꯅꯨꯃꯤꯠ ꯇꯥꯔꯛꯄ ꯌꯥꯆꯪꯂꯛꯄ ꯃꯇꯝꯅꯤ꯫ ꯖꯤꯕꯟꯂꯇꯥ, "ꯏꯕꯨꯡꯉꯣ, ꯅꯪꯕꯨ ꯀꯩꯗꯧꯔꯒꯦ? ꯌꯦꯅꯈꯥꯗꯒꯤ ꯁꯤꯡꯗꯣ ꯈꯔ ꯂꯧꯁꯤꯜꯂꯛꯑꯣ꯫ ꯏꯃꯥ ꯆꯥꯛ ꯃꯩ ꯊꯥꯒꯠꯅꯕ ꯇꯧꯒꯦ꯫" ꯁꯅꯥꯇꯣꯝꯕꯁꯨ "ꯍꯣꯏ ꯏꯃꯥ" ꯍꯥꯏꯗꯨꯅ ꯅꯥꯎꯕꯈꯣꯏꯒꯤ ꯌꯨꯝꯒ ꯊꯪꯅꯔꯤꯕ ꯌꯦꯅꯈꯥ ꯑꯗꯣꯝꯗ ꯁꯤꯡ ꯂꯧꯁꯤꯟꯕ ꯂꯥꯛꯑꯝꯃꯤ꯫ ꯁꯅꯥꯇꯣꯝꯕ ꯁꯤꯡꯗꯣ ꯂꯧꯁꯤꯟꯒꯦ ꯍꯥꯏꯅ ꯍꯦꯛ ꯇꯧꯕꯒ ꯅꯥꯎꯕꯈꯣꯏꯒꯤ ꯌꯦꯅꯈꯥꯒꯤ ꯗꯥꯔꯤꯗ ꯅꯨꯄꯤ ꯑꯃ ꯍꯪꯒꯠ ꯍꯟꯗꯥ ꯆꯠꯇꯨꯅ ꯂꯩꯔꯤꯕꯗꯨ ꯎꯔꯝꯃꯤ꯫ ꯁꯅꯥꯇꯣꯝꯕꯅ, "ꯀꯅꯥꯅꯣ ꯑꯁꯤꯕꯨ? ꯃꯥꯆꯧꯕꯤ, ꯏꯆꯦ, ꯀꯩꯗꯧꯔꯤꯅꯣ ꯌꯦꯅꯈꯥ ꯑꯁꯤꯗ?" ꯍꯥꯏꯗꯨꯅ ꯍꯪꯂꯝꯃꯤ꯫ ꯑꯗꯨꯕꯨ ꯅꯨꯄꯤ ꯑꯗꯨꯗꯤ ꯃꯥꯅ ꯀꯧꯔꯤꯕ ꯑꯗꯨ ꯀꯔꯤꯁꯨ ꯈꯨꯝꯗ ꯍꯪꯒꯠ ꯍꯟꯗꯥ ꯆꯠꯇꯨꯅ ꯑꯗꯨꯃꯛ ꯂꯩꯔꯝꯃꯤ꯫ ꯁꯅꯥꯇꯣꯝꯕꯅ, "ꯑꯩꯕꯨ ꯃꯅꯥꯛꯇ ꯆꯪꯁꯤꯟꯗꯨꯅ ꯀꯅꯥꯅꯣ ꯑꯃꯨꯛꯇ ꯌꯦꯡꯂꯨꯒꯦ꯫" ꯑꯁꯤ ꯍꯥꯏꯗꯨꯅ ꯆꯪꯒꯦ ꯍꯦꯛ ꯇꯧꯕꯒ ꯏꯃꯨꯡꯗꯒꯤ ꯖꯤꯕꯟꯂꯇꯥꯅ, "ꯏꯕꯨꯡꯉꯣ, ꯁꯤꯡꯗꯨ ꯄꯨꯔꯛꯑꯣꯅꯦꯍꯦ!" ꯑꯁꯤ ꯍꯥꯏꯅ ꯀꯧꯔꯛꯂꯝꯃꯤ꯫ ꯁꯅꯥꯇꯣꯝꯕꯁꯨ ꯁꯤꯡ ꯈꯔ ꯑꯗꯨ ꯄꯥꯏꯗꯨꯅ, "ꯍꯣꯏ ꯏꯃꯥ, ꯂꯥꯛꯑꯦ!" ꯑꯁꯤ ꯍꯥꯏꯗꯨꯅ ꯏꯃꯨꯡꯗ ꯆꯪꯂꯛꯑꯝꯃꯤ꯫ ꯖꯤꯕꯟꯂꯇꯥ, "ꯁꯦ, ꯏꯟꯁꯥꯡꯒꯁꯦ ꯈꯔ ꯃꯟꯁꯤꯜꯂꯛꯑꯣ ꯏꯕꯨꯡꯉꯣ꯫" "ꯏꯃꯥ, ꯕꯥꯆꯧꯈꯣꯏꯒꯤ ꯌꯦꯅꯈꯥꯗ ꯅꯨꯄꯤ ꯑꯃ ꯂꯩꯍꯧꯋꯤ꯫ ꯑꯩꯅ ꯃꯥꯆꯧꯕꯤꯔꯅ ꯀꯧꯕꯅꯤ, ꯑꯗꯣ ꯁꯨꯛꯈꯨꯝ ꯈꯨꯝꯂꯛꯇꯦ ꯏꯃꯥ꯫" "ꯅꯆꯦ ꯑꯣꯏꯔꯝꯕꯁꯨ ꯌꯥꯏꯗ꯫ ꯅꯆꯦꯗꯤꯅꯦ, ꯃꯤꯒ ꯋꯥꯈꯜꯁꯨ ꯈꯔ ꯃꯥꯟꯅꯗꯕꯅꯤꯅꯅꯦ, ꯈꯨꯝꯂꯛꯇꯕ ꯑꯣꯏꯔꯝꯒꯅꯤ꯫" ꯇꯟꯖꯥꯗꯨꯗ ꯅꯥꯎꯕꯅ ꯄꯥꯈꯠꯅ, "ꯏꯗꯣꯝꯆꯥ, ꯇꯥ ꯁꯅꯥꯇꯣꯝꯕ!" ꯑꯁꯤ ꯍꯥꯏꯅ ꯀꯧ ꯀꯧꯗꯨꯅ ꯏꯃꯨꯡꯗ ꯆꯪꯁꯤꯜꯂꯛꯂꯝꯃꯤ꯫ ꯁꯅꯥꯇꯣꯝꯕꯅ, "ꯅꯥꯎꯕ, ꯑꯩꯈꯣꯏ ꯁꯤꯗ ꯂꯩꯌꯦ, ꯀꯩꯗꯧꯔꯒꯦ? ꯅꯪꯅ ꯄꯥꯈꯠꯅ ꯀꯧꯔꯤꯗꯨꯕꯣ?" ꯅꯥꯎꯕ ꯃꯄꯤ ꯏꯔꯥ ꯆꯦꯜꯂꯗꯨꯅ, "ꯏꯗꯣꯝꯆꯥ, ꯑꯩꯈꯣꯏꯗ ꯑꯃꯨꯛꯇ ꯆꯠꯁꯤ꯫ ꯏꯆꯦꯗꯣ ꯃꯥꯒꯤ ꯀꯥꯗ ꯊꯧꯔꯤ ꯌꯥꯟꯗꯨꯅ ꯂꯩꯔꯝꯂꯦ꯫" ꯑꯁꯝꯅ ꯇꯝꯂꯛꯂꯝꯃꯤ꯫ "ꯀꯔꯤꯅꯣꯅꯦ ꯍꯥꯏꯔꯤꯕꯁꯤꯕꯣ? ꯂꯥꯛꯑꯣ ꯆꯠꯁꯤ꯫" ꯑꯁꯤ ꯍꯥꯏꯗꯨꯅ ꯃꯈꯣꯏ ꯑꯍꯨꯝꯗꯣ ꯄꯨꯟꯅ ꯅꯥꯎꯕꯈꯣꯏꯒꯤ ꯌꯨꯝꯗ ꯂꯥꯛꯑꯝꯃꯤ꯫ ꯃꯇꯝ ꯑꯗꯨꯗ ꯄꯦꯇ꯭ꯔꯨꯛꯂꯩꯗꯣ ꯊꯧꯔꯤ ꯌꯥꯜꯂꯝꯕ ꯑꯗꯣ ꯂꯧꯊꯗꯨꯅ ꯂꯩꯃꯥꯏꯗ ꯊꯝꯗꯨꯅ ꯊꯋꯥꯏ ꯌꯥꯎꯗ꯭ꯔꯕ ꯍꯛꯆꯥꯡ ꯑꯣꯏꯅ ꯂꯩꯔꯝꯃꯤ꯫ ꯕꯤꯅꯣꯇꯥꯒ ꯑꯃꯨꯖꯥꯎꯒ ꯃꯆꯥꯅꯨꯄꯤꯕꯨ ꯀꯣꯟꯗꯨꯅ, "ꯏꯕꯦꯝꯃ, ꯅꯪꯅ ꯇꯧꯔꯤꯁꯤꯕꯨ ꯀꯩꯅꯣ? ꯏꯁꯥ ꯌꯥꯎꯗꯅ ꯏꯃꯥ ꯀꯔꯝꯅ ꯍꯤꯡꯉꯣ ꯍꯥꯏꯕꯅꯣ? ꯁꯦ, ꯍꯧꯒꯠꯂꯣ ꯏꯕꯦꯝꯃ꯫" ꯖꯤꯕꯟꯂꯇꯥꯒ ꯁꯅꯥꯇꯣꯝꯕꯒꯁꯨ ꯅꯥꯎꯕ ꯃꯈꯣꯏ ꯑꯍꯨꯝꯁꯨ ꯄꯦꯇ꯭ꯔꯨꯛꯂꯩꯕꯨ ꯀꯧ ꯀꯧꯗꯨꯅ ꯌꯥꯝꯅ ꯀꯞꯂꯝꯃꯤ꯫ ꯑꯁꯨꯝꯅ ꯈꯨꯜ ꯑꯁꯤꯗ ꯄꯦꯇ꯭ꯔꯨꯛꯂꯩ ꯂꯩꯇ꯭ꯔꯦ ꯍꯥꯏꯕ ꯄꯥꯎ ꯇꯥꯔꯗꯨꯅ ꯈꯨꯜꯒꯤ ꯃꯤꯑꯣꯏ ꯈꯔ ꯂꯥꯛꯂꯝꯃꯤ꯫ ꯈꯨꯜꯒꯤ ꯑꯍꯜ ꯑꯃꯅ, "ꯍꯧꯖꯤꯛꯇꯤ ꯅꯨꯃꯤꯗꯥꯡꯁꯨ ꯑꯣꯏꯔꯦ, ꯃꯔꯝ ꯑꯗꯨꯅꯅꯦ, ꯑꯁꯤꯕꯁꯤ ꯍꯌꯦꯡ ꯑꯣꯏꯅ ꯃꯊꯧ ꯃꯉꯝ ꯄꯥꯡꯊꯣꯛꯂꯁꯤ꯫ ꯑꯁꯤꯕ ꯍꯛꯆꯥꯡꯁꯦ ꯃꯉꯣꯟꯗꯅꯦ ꯐꯛ ꯀꯣꯏꯁꯤꯟꯗꯨꯅ ꯊꯝꯂꯒꯅꯦ, ꯑꯩꯈꯣꯏ ꯅꯨꯄꯥ ꯈꯔ ꯃꯄꯥꯟꯗ ꯂꯦꯛꯂꯁꯤ꯫" ꯑꯁꯨꯝꯅ ꯑꯍꯜ ꯑꯗꯨꯅ ꯍꯥꯏꯔꯤꯕ ꯋꯥꯐꯝ ꯑꯗꯨꯗ ꯃꯈꯣꯏꯗꯣ ꯂꯣꯏꯅ ꯌꯥꯔꯛꯂꯝꯃꯤ꯫ ꯁꯅꯥꯇꯣꯝꯕ ꯃꯃꯥ ꯃꯆꯥꯁꯨ ꯉꯁꯤꯗꯤ ꯄꯨꯟꯅ ꯅꯥꯎꯕꯈꯣꯏꯗ ꯂꯦꯛꯑꯝꯃꯤ꯫ ꯍꯌꯦꯡ ꯁꯤꯖꯤꯟꯅꯒꯗꯕ ꯀꯨ ꯑꯗꯨꯁꯨ ꯅꯨꯃꯤꯗꯥꯡꯗ ꯊꯕꯛ ꯈꯔ ꯊꯨꯅꯅꯕ ꯍꯥꯏꯗꯨꯅ ꯆꯟꯗꯨꯅ ꯌꯦꯅꯈꯥꯒꯤ ꯐꯛꯂꯥꯡꯗ ꯀꯨ ꯑꯗꯨꯕꯨ ꯉꯥꯁꯤꯟꯗꯨꯅ ꯊꯝꯂꯝꯃꯤ꯫ ꯑꯁꯨꯝꯅ ꯅꯥꯎꯕꯈꯣꯏꯒꯤ ꯏꯃꯨꯡꯒꯤ ꯃꯤꯁꯤꯡꯗꯤ ꯏꯃꯨꯡꯗ ꯂꯣꯏꯅ ꯇꯨꯝꯍꯟꯈꯤꯔꯝꯃꯤ꯫ ꯃꯥꯡꯒꯣꯟꯗꯅ ꯃꯈꯣꯏ ꯅꯨꯄꯥ ꯇꯔꯨꯛ, ꯈꯔ ꯑꯃꯅ ꯖ꯭ꯋꯥꯔ ꯁꯥꯟꯅꯗꯨꯅ, ꯈꯔ ꯑꯃꯅ ꯇꯨꯝꯕꯁꯨ ꯌꯥꯎꯅꯔꯝꯃꯤ꯫ ꯅꯨꯃꯤꯗꯥꯡꯒꯤ ꯄꯨꯡ 11ꯃꯨꯛ ꯇꯥꯕ ꯃꯇꯝ ꯑꯗꯨꯗ ꯁꯅꯥꯇꯣꯝꯕ ꯃꯤꯀꯞ ꯊꯣꯛꯂꯛꯂꯝꯃꯤ꯫ ꯇꯥꯟꯖꯥꯗꯨꯗ ꯌꯦꯅꯈꯥꯗ ꯃꯤꯑꯣꯏ ꯈꯔ ꯃꯨꯔꯨꯝ ꯃꯨꯔꯨꯝ ꯁꯣꯟꯗꯨꯅ ꯋꯥꯔꯤ ꯁꯥꯟꯅꯕꯒꯤ ꯃꯈꯣꯜ ꯑꯗꯨ ꯇꯥꯔꯛꯂꯝꯃꯤ꯫ ꯁꯅꯥꯇꯣꯝꯕ ꯀꯔꯤꯁꯨ ꯀꯥ ꯍꯦꯟꯅ ꯈꯟꯖꯤꯜꯂꯨꯗ ꯃꯄꯥꯟꯗ ꯃꯤ ꯂꯦꯛꯅꯔꯤꯕꯁꯤꯡ ꯑꯗꯣ ꯃꯄꯥꯟꯗ ꯊꯣꯛꯂꯤ ꯃꯥꯜꯂꯦ ꯍꯥꯏꯅ ꯈꯜꯂꯝꯃꯤ꯫ ꯃꯇꯝ ꯑꯗꯨꯗ ꯌꯦꯅꯈꯥꯗ ꯂꯩꯔꯤꯕ ꯍꯨ ꯑꯗꯣ ꯀꯅꯥꯒꯨꯝꯕ ꯑꯃꯅ ꯒꯣꯔꯣ ꯒꯣꯔꯣ ꯆꯤꯡꯗꯨꯅ ꯆꯠꯄꯒꯤ ꯃꯈꯣꯜ ꯍꯧꯅ ꯇꯥꯔꯛꯂꯝꯃꯤ꯫ ꯃꯈꯣꯟ ꯑꯗꯨ ꯃꯄꯥꯟꯗ ꯂꯦꯛꯅꯔꯤꯕ ꯃꯈꯣꯏꯁꯨ ꯀꯔꯤꯅꯣ ꯍꯥꯏꯅ ꯇꯥꯔꯝꯃꯤ꯫ ꯁꯅꯥꯇꯣꯝꯕ ꯐꯨꯛ ꯍꯧꯒꯠꯇꯨꯅ ꯃꯄꯥꯟꯗ ꯊꯣꯛꯇꯨꯅ, "ꯏꯌꯥꯝꯕ, ꯍꯧꯖꯤꯛꯀꯤ ꯃꯈꯣꯟꯗꯨꯕꯨ ꯇꯥꯕꯤꯔꯕ꯭ꯔꯥ?" ꯅꯨꯄꯥ ꯑꯃꯅ, "ꯑꯩꯈꯣꯏꯁꯨ ꯇꯥꯏ, ꯀꯔꯤꯅꯣ ꯍꯥꯏꯗꯨꯅ ꯈꯜꯂꯝꯃꯤꯅꯤꯅꯦ꯫" ꯁꯅꯥꯇꯣꯝꯕꯅ, "ꯅꯈꯣꯏꯒꯤ ꯃꯔꯛꯇ ꯃꯄꯥꯟꯒ ꯊꯣꯛꯈꯤꯕ ꯃꯤꯒ ꯌꯥꯎꯅꯕ꯭ꯔꯣ?" ꯑꯍꯜ ꯑꯃꯅ, "ꯌꯥꯎꯗꯦꯅꯦ ꯏꯕꯨꯡꯉꯣ, ꯑꯩꯈꯣꯏꯗꯤ ꯉꯁꯥꯏꯗꯒꯤ ꯖ꯭ꯋꯥꯔ ꯁꯥꯟꯅꯔꯒ ꯂꯩ, ꯀꯔꯤꯁꯨ ꯆꯠꯊꯣꯛꯇꯦꯅꯦ꯫" "ꯑꯗꯨꯗꯤ ꯑꯩꯈꯣꯏ ꯈꯔ ꯌꯦꯅꯈꯥꯔꯣꯝꯗ ꯀꯅꯥ ꯂꯩꯒꯦ ꯍꯥꯏꯗꯨꯅ ꯑꯃꯨꯛꯇ ꯌꯦꯡꯂꯨꯁꯤꯔꯥ?" ꯅꯨꯄꯥ ꯑꯃꯅ, "ꯍꯣꯏ, ꯌꯦꯡꯂꯨꯁꯤ꯫" ꯑꯁꯤ ꯍꯥꯏꯗꯨꯅ ꯊꯥꯡꯃꯩ ꯄꯥꯏꯗꯨꯅ ꯃꯈꯣꯏ ꯃꯔꯤ ꯌꯦꯅꯈꯥꯔꯣꯝꯗ ꯀꯅꯥ ꯂꯩꯒꯦ ꯍꯥꯏꯗꯨꯅ ꯌꯦꯡꯕ ꯆꯠꯂꯝꯃꯤ꯫ ꯑꯗꯨꯕꯨ ꯑꯗꯨꯝꯅ ꯌꯦꯡꯂꯨꯕ ꯃꯇꯝꯗ ꯀꯅꯥꯁꯨ ꯂꯩꯔꯝꯗꯦ꯫ ꯍꯧꯖꯤꯛꯇ ꯀꯨ ꯆꯤꯛꯄꯒꯤ ꯃꯈꯣꯜ ꯇꯥꯈꯤꯕ ꯑꯗꯨꯁꯨ ꯀꯨ ꯑꯗꯣ ꯃꯆꯤ ꯂꯦꯡꯗꯅ ꯀꯔꯤꯁꯨ ꯇꯧꯗ ꯍꯥꯟꯅꯒꯤ ꯃꯇꯧꯒꯨꯝꯅ ꯑꯗꯨꯃꯛ ꯂꯩꯔꯝꯃꯤ꯫ ꯀꯅꯥꯁꯨ ꯂꯩꯔꯝꯗꯕ ꯑꯗꯨꯗ ꯃꯈꯣꯏ ꯃꯔꯤ ꯑꯗꯣ ꯃꯥꯡꯒꯣꯜꯂꯣꯝꯗ ꯂꯥꯛꯂꯝꯃꯤ꯫ ꯁꯅꯥꯇꯣꯝꯕꯗꯨ ꯁꯪꯒꯣꯏꯔꯣꯝꯗ ꯍꯦꯛ ꯌꯦꯡꯊꯣꯛꯂꯦ꯫ ꯃꯇꯝ ꯑꯗꯨꯗ ꯁꯪꯒꯣꯏꯗ ꯈꯥꯝꯂꯤꯕ ꯒꯥꯔꯤ ꯑꯗꯨꯒꯤ ꯃꯅꯥꯛꯇ ꯀꯅꯥꯒꯨꯝꯕ ꯑꯃ ꯂꯩꯕꯒꯨꯝꯅ ꯐꯛꯂꯥꯡꯗ ꯃꯃꯤ ꯇꯥꯔꯤꯕꯗꯨ ꯎꯔꯝꯃꯤ꯫ ꯁꯅꯥꯇꯣꯝꯕꯅ ꯇꯣꯔꯆ ꯂꯥꯏꯠ ꯑꯗꯨ ꯄꯥꯏꯗꯨꯅ ꯁꯪꯒꯣꯏ ꯂꯩꯔꯤꯕ ꯑꯗꯣꯝꯗ ꯀꯥꯞꯁꯤꯟꯗꯨꯅ ꯌꯦꯡꯂꯨꯕꯗ, ꯑꯗꯨꯕꯨ ꯑꯗꯣꯝꯅ ꯌꯦꯡꯂꯨꯕꯗꯗꯤ ꯀꯅꯥꯁꯨ ꯂꯩꯔꯝꯗꯦ꯫ ꯁꯅꯥꯇꯣꯝꯕꯅ, "ꯏꯌꯥꯝꯕꯁꯦ, ꯑꯩꯁꯨ ꯉꯥꯏꯍꯥꯛꯇ ꯇꯨꯝꯊꯕ ꯌꯥꯕ꯭ꯔꯥ ꯌꯦꯡꯂꯨꯒꯦ꯫" ꯑꯁꯤ ꯍꯥꯏꯗꯨꯅ ꯏꯃꯨꯡꯗ ꯆꯪꯗꯨꯅ ꯑꯃꯨꯛ ꯇꯨꯝꯕ ꯆꯪꯂꯝꯃꯤ꯫ ꯃꯈꯣꯏ ꯃꯥꯡꯒꯣꯟꯗ ꯂꯦꯛꯂꯤꯕꯁꯤꯡ ꯑꯗꯨꯗꯤ ꯀꯔꯤꯁꯨ ꯇꯨꯝꯗ ꯖ꯭ꯋꯥꯔ ꯁꯥꯟꯅꯗꯨꯅ ꯑꯗꯨꯃꯛ ꯂꯩꯔꯝꯃꯤ꯫ ꯑꯗꯨꯝꯅ ꯂꯩꯔꯤꯉꯩ ꯇꯥꯟꯖꯥ ꯑꯗꯨꯗ ꯑꯁꯤꯕ ꯍꯛꯆꯥꯡ ꯊꯝꯂꯤꯕ ꯃꯐꯝ ꯑꯗꯨꯗꯒꯤ ꯅꯥꯍꯦꯕꯒꯤ ꯃꯈꯣꯜꯒꯨꯝꯕ ꯑꯃ ꯇꯥꯔꯛꯂꯝꯃꯤ꯫ ꯃꯈꯣꯏ ꯂꯦꯛꯂꯤꯕꯁꯤꯡ ꯑꯗꯨꯒꯤ ꯃꯔꯛꯇ ꯕꯁꯟꯇ ꯀꯧꯕ ꯅꯨꯄꯥ ꯑꯃꯅ, "ꯏꯇꯥꯎ, ꯉꯥꯏꯈꯣ, ꯑꯁꯤꯗꯒꯤ ꯅꯠꯇ꯭ꯔꯣ ꯅꯥꯍꯦꯕꯒꯤ ꯃꯈꯣꯜ ꯑꯃ ꯀꯟꯅ ꯇꯥꯔꯛꯂꯤꯕꯁꯤꯕꯣ?" ꯊꯣꯏꯕ ꯀꯧꯕ ꯅꯨꯄꯥ ꯑꯃꯅ, "ꯀꯗꯥꯏꯗꯒꯤ ꯃꯈꯣꯟꯅꯣ ꯏꯇꯥꯎ? ꯅꯪꯒꯤ ꯋꯥꯈꯜꯅ ꯑꯣꯏꯔꯝꯅꯤ, ꯑꯩꯈꯣꯏ ꯀꯩꯁꯨ ꯇꯥꯗꯦꯗ꯫" ꯇꯥꯟꯖꯥꯗꯨꯗ ꯑꯁꯤꯕ ꯍꯛꯆꯥꯡ ꯈꯥꯔꯤꯕ ꯐꯛ ꯑꯗꯣ ꯈꯪꯍꯧꯗꯅ ꯇꯨꯔꯛꯂꯝꯃꯤ꯫ ꯃꯈꯣꯏꯁꯤꯡ ꯑꯗꯨꯕꯨ ꯃꯇꯧ ꯑꯗꯨꯗ ꯀꯤꯕ ꯈꯔ ꯐꯥꯎꯅꯗꯨꯅ ꯐꯛ ꯑꯗꯣ ꯍꯧꯒꯠꯂꯨꯁꯣ ꯍꯥꯏꯕꯗ ꯏꯟꯅꯗꯨꯅ ꯂꯩꯔꯝꯃꯤ꯫ ꯊꯣꯏꯕꯗꯤ ꯈꯔ ꯀꯤꯒꯟꯗꯕ ꯅꯨꯄꯥ ꯍꯥꯏꯕꯗꯣ ꯑꯣꯏꯔꯝꯃꯤ꯫ ꯊꯣꯏꯕꯅ, "ꯅꯣꯏꯁꯦ ꯅꯨꯄꯥ ꯑꯣꯟꯊꯣꯛꯅ ꯃꯥꯟꯖꯈꯤꯗ꯭ꯔꯦꯍꯦ꯫ ꯑꯁꯤꯕꯨ ꯑꯩ ꯍꯧꯒꯠꯈꯤꯁꯦ꯫" ꯑꯁꯤ ꯍꯥꯏꯗꯨꯅ ꯑꯁꯤꯕ ꯊꯝꯂꯤꯕ ꯃꯅꯥꯛ ꯑꯗꯨ ꯆꯪꯁꯤꯟꯗꯨꯅ ꯐꯛ ꯑꯗꯨ ꯍꯧꯒꯠꯂꯝꯃꯤ꯫ ꯑꯗꯨꯝꯅ ꯐꯛ ꯑꯗꯨ ꯍꯧꯒꯠꯂꯨꯕ ꯃꯇꯝꯗ ꯄꯦꯇ꯭ꯔꯨꯛꯂꯩꯒꯤ ꯑꯁꯤꯕ ꯍꯛꯆꯥꯡ ꯑꯗꯣ ꯃꯃꯤꯠ ꯈꯪꯄꯥꯡ ꯄꯥꯡꯊꯣꯛꯂꯝꯃꯤ꯫ ꯊꯣꯏꯕ ꯃꯇꯧ ꯑꯗꯨꯗ ꯈꯪꯄ꯭ꯔꯦꯛ ꯈꯪꯅ "ꯏꯃꯥ" ꯍꯥꯏꯅ ꯀꯟꯅ ꯆꯦꯟꯊꯣꯔꯛꯂꯝꯃꯤ꯫ ꯊꯣꯏꯕꯒꯤ ꯃꯇꯧ ꯑꯗꯨꯗ "ꯀꯩꯗꯧꯔꯒꯦ?" ꯍꯥꯏꯗꯨꯅ ꯃꯈꯣꯏ ꯃꯌꯥꯝꯅ ꯍꯪꯂꯝꯃꯤ꯫ "ꯑꯩ ꯅꯦꯛꯄꯒ ꯌꯥꯎꯕ ꯉꯝꯖꯔꯣꯏ꯫ ꯑꯩ ꯏꯁꯥꯁꯦ, ꯑꯁ, ꯌꯥꯝꯅ ꯀꯤꯔꯦ꯫" ꯑꯍꯜ ꯅꯨꯄꯥ ꯑꯃꯅ, "ꯀꯔꯤꯁꯨ ꯀꯤꯒꯅꯨꯁꯦ, ꯑꯩꯈꯣꯏ ꯀꯤꯕ ꯌꯥꯗꯦ꯫ ꯑꯁꯤ ꯑꯅꯥ ꯌꯥꯎꯕ ꯍꯥꯏꯕꯁꯤꯗꯤꯅꯦ, ꯁꯨꯃꯥꯏꯅ ꯂꯣꯏꯅ ꯇꯧꯅꯕꯅꯤ꯫ ꯑꯁꯤꯕ ꯃꯇꯣꯝꯇ ꯍꯨꯟꯗꯣꯛꯇꯨꯅ ꯊꯝꯕ ꯌꯥꯔꯣꯏ꯫ ꯑꯩꯈꯣꯏ ꯀꯤꯔꯕꯁꯨ ꯀꯤꯅ ꯅꯣꯡꯉꯥꯟꯕ ꯐꯥꯎꯗꯤꯅꯦ ꯋꯥꯅ ꯉꯥꯏꯃꯤꯟꯅꯔꯁꯤ꯫" ꯑꯁꯨꯝꯅ ꯑꯍꯜ ꯑꯗꯨꯅ ꯍꯥꯏꯔꯤꯕ ꯋꯥꯐꯝ ꯑꯗꯨꯗ ꯌꯥꯔꯗꯨꯅ ꯀꯤꯔꯕꯁꯨ ꯀꯤꯅ ꯅꯣꯡꯉꯥꯟꯕ ꯐꯥꯎ ꯃꯈꯣꯏ ꯋꯥꯅ ꯉꯥꯏꯔꯝꯃꯤ, ꯑꯍꯤꯡ ꯑꯗꯣ ꯇꯨꯝꯗꯕꯤꯗ꯫ ꯃꯊꯪꯒꯤ ꯅꯨꯃꯤꯠꯇꯅꯤ꯫ ꯈꯨꯜ ꯑꯁꯤꯒꯤ ꯃꯤꯑꯣꯏ ꯄꯨꯝꯕꯁꯨ ꯑꯁꯤꯕ ꯍꯪꯕ ꯂꯥꯛꯅꯔꯝꯃꯤ꯫ ꯃꯤꯅꯣꯇꯥꯗꯤ ꯃꯆꯥꯅꯨꯄꯤ ꯀꯧ ꯀꯧꯗꯨꯅ ꯅꯤꯡꯉꯝꯗꯅ ꯀꯞꯆꯔꯝꯃꯤ꯫ ꯑꯁꯨꯝꯅ ꯂꯩꯀꯥꯏ ꯃꯤꯌꯥꯝ ꯆꯪꯗꯨꯅ ꯄꯤꯇ꯭ꯔꯨꯛꯂꯩꯒꯤ ꯑꯔꯣꯏꯕ ꯃꯊꯧ ꯃꯉꯝꯁꯨ ꯄꯥꯡꯊꯣꯛꯈꯤꯔꯝꯃꯤ꯫ ꯅꯨꯃꯤꯗꯥꯡꯒꯤ ꯃꯇꯝꯗꯤ ꯕꯤꯅꯣꯇꯥ ꯃꯆꯥ ꯀꯥꯏꯅꯕꯒꯤ ꯃꯩꯆꯥꯛꯅ ꯃꯆꯥꯅꯨꯄꯤꯒꯤ ꯀꯥꯗ ꯆꯪꯗꯨꯅ ꯀꯞꯂꯝꯃꯤ꯫ ꯕꯤꯅꯣꯇꯥ ꯃꯆꯥꯅ ꯇꯨꯝꯂꯕ ꯐꯃꯨꯡ ꯑꯗꯨꯗ ꯅꯥꯟꯗꯨꯅ, "ꯏꯃꯥꯒꯤ ꯏꯕꯦꯝꯃ, ꯏꯆꯥꯁꯦ ꯃꯔꯥꯏꯕꯛ ꯑꯣꯟꯊꯣꯛꯅ ꯊꯤꯅ ꯇꯝꯂꯝꯈ꯭ꯔꯦꯗꯀꯣ꯫" ꯑꯁꯤ ꯍꯥꯏꯗꯨꯅ ꯌꯥꯝꯅ ꯀꯞꯆꯔꯝꯃꯤ꯫ ꯇꯟꯖꯥ ꯑꯗꯨꯗ ꯀꯥ ꯑꯗꯨꯗ ꯊꯦꯠꯇꯨꯅ ꯊꯝꯂꯤꯕ ꯃꯤꯡꯁꯦꯜ ꯑꯗꯣ ꯃꯇꯣꯝꯇ ꯂꯩꯃꯥꯏꯗ ꯇꯥꯗꯨꯅ ꯀꯥꯏꯔꯝꯃꯤ꯫ ꯕꯤꯅꯣꯇꯥ ꯀꯞꯂꯝꯕꯗꯒꯤ ꯈꯪꯄ꯭ꯔꯦꯛ ꯈꯪꯅ ꯌꯦꯡꯂꯨꯕ ꯃꯇꯝꯗ ꯃꯤꯡꯁꯦꯜ ꯀꯥꯏꯗꯨꯅ ꯂꯩꯔꯝꯂꯤꯕ ꯑꯗꯣ ꯎꯔꯝꯃꯤ꯫ ꯃꯤꯡꯁꯦꯜ ꯑꯀꯥꯏꯕꯁꯤꯡ ꯑꯗꯣ ꯂꯩꯃꯥꯏꯗꯒꯤ ꯇꯞꯅ ꯈꯣꯝꯒꯠꯇꯨꯅ ꯃꯄꯤ ꯁꯤꯟꯊꯔꯝꯃꯤ꯫ ꯇꯟꯖꯥ ꯑꯗꯨꯗ ꯅꯥꯎꯕꯅ, "ꯏꯃꯥ, ꯁꯤꯗ ꯀꯩꯗꯧꯔꯤꯅꯣ? ꯂꯥꯎ, ꯆꯥꯛ ꯆꯥꯔꯨꯔꯁꯤ꯫" "ꯏꯕꯨꯡꯉꯣ, ꯏꯃꯥ ꯀꯔꯤꯁꯨ ꯆꯥꯅꯤꯡꯗꯦ꯫ ꯀꯥꯁꯤꯗ ꯅꯆꯦꯗꯣ ꯂꯩꯔꯝꯒꯗꯕ ꯍꯦꯛꯇ ꯈꯜꯂꯤꯗ꯫" ꯑꯁꯤ ꯍꯥꯏꯗꯨꯅ ꯑꯃꯨꯛꯁꯨ ꯀꯞꯂꯝꯃꯤ ꯅꯥꯎꯕꯅ꯫ "ꯏꯃꯥ, ꯌꯥꯔꯁꯤ, ꯀꯔꯤꯁꯨ ꯍꯦꯟꯅ ꯈꯟꯖꯤꯜꯂꯨꯅꯨ꯫ ꯂꯥꯏꯕꯛꯇ ꯇꯝꯂꯝꯕꯅꯤ ꯍꯥꯏꯅ ꯈꯟꯗꯣꯛꯂꯁꯤ꯫ ꯂꯥꯎ, ꯆꯥꯛ ꯈꯔ ꯆꯥꯁꯤꯟꯁꯤ꯫" ꯑꯁꯤ ꯍꯥꯏꯗꯨꯅ ꯀꯥ ꯑꯗꯨꯗꯒꯤ ꯊꯣꯛꯂꯛꯑꯒ ꯃꯄꯥꯟꯗꯒꯤ ꯀꯥ ꯑꯗꯣ ꯊꯣꯡ ꯂꯣꯟꯁꯤꯜꯂꯝꯃꯤ꯫ ꯑꯍꯤꯡꯒꯤ ꯃꯇꯝꯅꯤ, ꯁꯅꯥꯇꯣꯝꯕ ꯃꯤꯀꯞ ꯊꯣꯛꯂꯛꯂꯝꯃꯤ꯫ ꯇꯟꯖꯥ ꯑꯗꯨꯗ ꯃꯄꯥꯟꯗ ꯅꯨꯄꯤ ꯑꯃꯅ ꯍꯤꯛꯅ ꯍꯤꯛꯅ ꯀꯞꯄꯒꯤ ꯃꯈꯣꯜ ꯑꯃ ꯇꯥꯔꯛꯂꯝꯃꯤ꯫ ꯁꯅꯥꯇꯣꯝꯕ ꯏꯉꯛ-ꯉꯛꯅ, "ꯀꯩꯅꯣ ꯑꯩꯅ ꯇꯥꯔꯤꯕ ꯃꯈꯣꯜꯁꯤꯡ ꯑꯁꯤꯕꯣ? ꯑꯩꯕꯨ ꯍꯧꯒꯠꯇꯨꯅ ꯌꯦꯡꯂꯨꯁꯤꯔꯅꯦ?" ꯑꯁꯝꯅ ꯃꯥꯗꯣ ꯈꯜꯂꯝꯃꯤ꯫ ꯃꯇꯝ ꯑꯗꯨꯗ ꯌꯦꯅꯈꯥꯔꯣꯝꯗꯒꯤ ꯐꯛꯂꯥꯡꯗ ꯈꯨꯠ ꯑꯃꯅ ꯄꯥꯛ ꯄꯥꯛ ꯍꯥꯏꯅ ꯊꯥꯔꯛꯂꯝꯃꯤ꯫ "ꯀꯩꯅꯣ ꯑꯩꯅ ꯇꯥꯔꯤꯕ ꯃꯈꯣꯜ ꯃꯌꯥꯝꯁꯤꯕꯣ? ꯃꯁꯤꯕꯨ ꯇꯝꯅꯔꯤꯕ ꯍꯥꯏꯗꯨꯔꯅꯦ? ꯑꯩ ꯃꯄꯥꯟꯗ ꯊꯣꯛꯂꯔꯣꯏꯒꯦ꯫" ꯑꯁꯤ ꯈꯟꯗꯨꯅ ꯃꯁꯥꯗꯨ ꯀꯤꯔꯕꯁꯨ ꯀꯤꯅ ꯇꯨꯝꯊꯅꯅꯕ ꯇꯧꯔꯝꯃꯤ꯫ ꯁꯣꯝꯗꯅ ꯅꯥꯎꯕ ꯑꯍꯤꯡꯒꯤ ꯃꯇꯝ ꯑꯗꯨꯗ ꯃꯤꯀꯞ ꯊꯣꯛꯂꯛꯇꯨꯅ ꯃꯥꯒꯤ ꯇꯦꯕꯜꯗ ꯊꯝꯂꯤꯕ ꯕꯣꯇꯜ ꯑꯗꯣ ꯏꯁꯤꯡ ꯌꯥꯎꯔꯤꯕ꯭ꯔꯥ ꯍꯥꯏꯗꯨꯅ ꯌꯦꯡꯂꯝꯃꯤ꯫ ꯑꯗꯨꯕꯨ ꯑꯗꯣꯝꯅ ꯌꯦꯡꯂꯨꯕ ꯃꯇꯝꯗ ꯕꯣꯇꯜꯗ ꯏꯁꯤꯡ ꯑꯃꯠꯇ ꯌꯥꯎꯔꯝꯗꯦ꯫ ꯅꯥꯎꯕ ꯃꯃꯤꯠ ꯑꯗꯨ ꯅꯣꯏ ꯅꯣꯏꯗꯨꯅ ꯍꯧꯒꯠꯇꯨꯅ ꯆꯥꯛꯈꯨꯝꯂꯣꯝꯗ ꯏꯁꯤꯡ ꯊꯛꯄ ꯆꯪꯂꯛꯂꯝꯃꯤ꯫ ꯅꯥꯎꯕ ꯀꯣꯜ ꯂꯤꯛ ꯊꯝꯂꯤꯕ ꯑꯗꯨꯗꯒꯤ ꯒ꯭ꯂꯥꯁ ꯑꯃ ꯂꯧꯗꯨꯅ ꯐꯤꯜꯇꯔꯗꯒꯤ ꯏꯁꯤꯡ ꯌꯥꯗꯨꯅ ꯊꯛꯂꯝꯃꯤ꯫ ꯇꯟꯖꯥꯗꯨꯗ ꯆꯥꯛꯁꯪꯗ ꯀꯅꯥꯒꯨꯝꯕ ꯃꯤ ꯑꯃꯅ ꯆꯪꯂꯛꯄꯒꯤ ꯃꯈꯣꯜ ꯑꯃ ꯇꯥꯔꯛꯂꯝꯃꯤ꯫ ꯅꯥꯎꯕ ꯃꯃꯥ ꯑꯣꯏꯔꯕꯣꯏ ꯈꯟꯗꯨꯅ ꯏꯁꯤꯡ ꯊꯛꯄ ꯂꯣꯏꯔꯗꯨꯅ ꯇꯨꯡꯂꯣꯝꯗ ꯑꯣꯟꯊꯣꯛꯇꯨꯅ ꯌꯦꯡꯂꯝꯃꯤ꯫ ꯑꯗꯨꯕꯨ ꯌꯦꯡꯂꯨꯕ ꯃꯇꯝꯗ ꯀꯅꯥꯁꯨ ꯂꯩꯔꯝꯗꯦ꯫ ꯅꯥꯎꯕꯅ, "ꯑꯦ, ꯀꯩꯅꯣ ꯍꯧꯖꯤꯛꯇ ꯃꯤ ꯑꯃ ꯆꯪꯂꯛꯈꯤꯕꯗꯨꯕꯨ? ꯑꯩꯒꯤ ꯋꯥꯈꯜꯅꯔꯅꯦ?" ꯅꯥꯎꯕ ꯋꯥꯈꯜ ꯑꯁꯤ ꯈꯟꯗꯨꯅ ꯃꯥꯒꯤ ꯀꯥꯔꯣꯝꯗ ꯑꯃꯨꯛ ꯂꯥꯛꯑꯝꯃꯤ꯫ ꯑꯁꯨꯝꯅ ꯂꯥꯛꯄ ꯃꯇꯝꯗ ꯃꯁꯤꯒꯤ ꯀꯥꯒꯤ ꯊꯣꯡ ꯑꯗꯨ ꯁꯕꯥꯛ ꯐꯥꯛꯇꯨꯅ ꯍꯥꯡꯗꯨꯅ ꯂꯩꯔꯝꯃꯤ꯫ ꯅꯥꯎꯕ, "ꯀꯩꯅꯣ ꯍꯧꯖꯤꯛꯇ ꯏꯆꯦꯒꯤ ꯀꯥꯁꯦ ꯊꯣꯡ ꯂꯣꯟꯗꯨꯅ ꯂꯩꯍꯧꯕꯅꯤꯗ? ꯑꯩꯕꯨ ꯀꯔꯤꯅꯣꯅꯦ? ꯏꯃꯥꯅꯒ ꯍꯪꯂꯝꯕ ꯖꯥꯠꯂꯥ?" ꯑꯁꯤ ꯈꯟꯗꯨꯅ ꯊꯣꯡ ꯑꯗꯨ ꯂꯣꯟꯁꯤꯟꯒꯦ ꯍꯥꯏꯅ ꯇꯧꯔꯝꯃꯤ꯫ ꯊꯣꯡ ꯑꯗꯨ ꯍꯦꯛ ꯂꯣꯟꯒꯦ ꯇꯧꯕꯒ ꯃꯁꯤꯒꯤ ꯀꯥꯗ ꯅꯨꯄꯤ ꯑꯃꯅ ꯀꯞꯇꯨꯅ ꯋꯥ ꯉꯥꯡꯕꯒꯤ ꯃꯈꯣꯜ ꯑꯗꯨ ꯇꯥꯔꯛꯂꯝꯃꯤ꯫ "ꯏꯃꯥꯁꯦ ꯑꯃꯨꯛ ꯏꯆꯦꯒꯤ ꯀꯥꯗ ꯀꯞꯂꯤ ꯃꯥꯜꯂꯦꯅꯦ꯫" ꯋꯥꯈꯜ ꯑꯁꯤ ꯈꯟꯗꯨꯅ ꯃꯆꯦꯒꯤ ꯀꯥ ꯑꯗꯨꯗ ꯏꯃꯥ ꯀꯩꯗꯧꯔꯤꯅꯣ ꯑꯗꯨꯗ ꯍꯥꯏꯗꯨꯅ ꯃꯆꯦꯒꯤ ꯀꯥꯗ ꯆꯪꯂꯛꯂꯝꯃꯤ꯫ ꯑꯗꯨꯅ ꯅꯥꯎꯕ ꯀꯥ ꯑꯗꯨꯗ ꯆꯪꯂꯨꯅ ꯌꯦꯡꯂꯨꯕ ꯃꯇꯝꯗ ꯀꯅꯥꯁꯨ ꯂꯩꯔꯝꯗꯦ꯫ ꯅꯥꯎꯕ ꯃꯇꯧ ꯑꯗꯨꯗ ꯏꯉꯛ ꯉꯛꯅ, "ꯑꯦ, ꯀꯩꯅꯣ ꯑꯩꯅ ꯍꯧꯖꯤꯛꯇ ꯇꯥꯈ꯭ꯔꯤꯕ ꯃꯈꯣꯜ ꯑꯗꯨꯕꯣ? ꯑꯁ, ꯋꯥꯈꯜꯁꯦ ꯄꯪꯈꯟꯗ ꯈꯟꯖꯤꯜꯂ ꯃꯥꯜꯂꯦ꯫" ꯑꯁꯤ ꯈꯟꯗꯨꯅ ꯀꯥ ꯑꯗꯨꯗꯒꯤ ꯊꯣꯛꯀꯦ ꯍꯥꯏꯅ ꯇꯧꯔꯝꯃꯤ꯫ ꯑꯗꯨꯝꯅ ꯀꯥꯗꯨꯗꯒꯤ ꯍꯦꯛ ꯊꯣꯛꯀꯦ ꯇꯧꯕꯒ ꯅꯨꯄꯤ ꯑꯃꯒꯤ ꯈꯣꯟꯖꯦꯜꯗ "ꯅꯥꯎꯕ" ꯍꯥꯏꯅ ꯅꯥꯁꯣꯟ ꯄꯤꯛꯅ ꯀꯧꯔꯛꯂꯝꯃꯤ꯫ ꯅꯥꯎꯕ ꯃꯥꯕꯨ ꯀꯧꯔꯛꯄ ꯑꯗꯨꯗ ꯀꯅꯥꯅꯣ ꯍꯥꯏꯗꯨꯅ ꯇꯨꯡ ꯑꯣꯟꯗꯨꯅ ꯌꯦꯡꯂꯝꯃꯤ꯫ ꯑꯗꯨꯝꯅ ꯌꯦꯡꯂꯨꯕ ꯃꯇꯝꯗ ꯎꯔꯤ, ꯃꯆꯦꯒꯤ ꯐꯃꯨꯡꯒꯤ ꯈꯨꯌꯥꯗ ꯅꯨꯄꯤ ꯑꯃ ꯃꯃꯥꯏꯗꯤ ꯂꯨꯛꯊꯗꯨꯅ ꯀꯞꯇꯨꯅ ꯂꯩꯔꯝꯂꯤꯕ ꯑꯗꯣ꯫ "ꯅꯪ ꯀꯅꯥꯅꯣ? ꯀꯥꯁꯤꯗ ꯀꯩꯗꯧꯔꯝꯂꯤꯕꯅꯣ?" ꯑꯁꯤ ꯍꯥꯏꯗꯨꯅ ꯅꯨꯄꯤ ꯑꯗꯨꯒꯤ ꯃꯅꯥꯛꯇ ꯆꯪꯁꯤꯟꯗꯨꯅ, "ꯍꯥꯏꯌꯣ, ꯅꯪ ꯀꯅꯥꯅꯣ?" ꯑꯁꯤ ꯍꯥꯏꯗꯨꯅ ꯇꯠꯇꯅ ꯍꯪꯂꯝꯃꯤ꯫ ꯃꯇꯝ ꯑꯗꯨꯗ ꯅꯥꯎꯕꯒꯤ ꯂꯦꯡꯖꯨꯝꯗ ꯈꯨꯠ ꯑꯃꯅ ꯄꯣꯞ ꯄꯣꯞ ꯍꯥꯏꯅ ꯊꯥꯔꯛꯂꯝꯃꯤ꯫ ꯅꯥꯎꯕꯅ ꯇꯨꯡ ꯑꯣꯟꯊꯣꯛꯇꯨꯅ ꯌꯦꯡꯂꯨꯕ ꯃꯇꯝꯗ ꯃꯄꯥ ꯑꯣꯏꯗꯨꯅ ꯂꯩꯔꯝꯃꯤ꯫ ꯑꯃꯨꯖꯥꯎ꯫ "ꯏꯕꯨꯡꯉꯣ, ꯅꯪꯗꯤ ꯁꯤꯗ ꯀꯩꯗꯧꯔꯤꯕꯅꯣ ꯑꯍꯤꯡꯁꯤꯗ?" "ꯕꯥꯕꯥ, ꯇꯨ꯫" ꯑꯁꯤ ꯍꯥꯏꯗꯨꯅ ꯃꯆꯦꯒꯤ ꯐꯃꯨꯡꯒꯤ ꯈꯨꯌꯥꯔꯣꯝꯗ ꯈꯨꯟꯇꯣ ꯊꯤꯟꯗꯨꯅ ꯌꯦꯡꯂꯝꯃꯤ꯫ ꯑꯗꯨꯝꯅ ꯌꯦꯡꯂꯨꯕ ꯃꯇꯝꯗ ꯍꯧꯖꯤꯛꯇ ꯅꯨꯄꯤ ꯑꯃ ꯀꯞꯇꯨꯅ ꯂꯦꯞꯇꯨꯅ ꯂꯩꯍꯧꯔꯤꯕ ꯑꯗꯨ ꯍꯧꯖꯤꯛꯇꯤ ꯂꯩꯔꯝꯗ꯭ꯔꯦ꯫ ꯅꯥꯎꯕ ꯇꯧꯔꯤꯕ ꯃꯇꯧ ꯑꯗꯨꯗ ꯏꯉꯛ ꯉꯛꯅ, "ꯀꯔꯤꯅꯣ ꯍꯧꯖꯤꯛꯇ ꯂꯩꯍꯧꯕ ꯅꯨꯄꯤ ꯑꯗꯨꯕꯨ?" ꯍꯥꯏꯅ ꯃꯁꯥꯗ ꯑꯀꯤꯕ ꯐꯥꯎꯔꯛꯂꯝꯃꯤ꯫ ꯑꯃꯨꯖꯥꯎꯅ, "ꯏꯕꯨꯡꯉꯣ, ꯂꯥꯛꯑꯣ, ꯀꯥꯁꯤꯗ ꯀꯨꯏꯅ ꯂꯩꯔꯨꯅꯨ꯫" ꯑꯁꯤ ꯍꯥꯏꯗꯨꯅ ꯀꯥ ꯑꯗꯨꯗꯒꯤ ꯊꯣꯔꯛꯂꯒ ꯊꯣꯡ ꯑꯗꯨ ꯂꯣꯟꯁꯤꯜꯂꯝꯃꯤ꯫ ꯅꯥꯎꯕꯅ, "ꯄꯥꯕ, ꯀꯔꯤꯅꯣ ꯑꯩꯈꯣꯏ ꯏꯃꯨꯡꯗ ꯍꯟꯗꯛ ꯃꯔꯛ ꯊꯣꯛꯂꯤꯕ ꯊꯧꯗꯣꯛ ꯃꯌꯥꯝꯁꯤꯕꯣ?" "ꯏꯕꯨꯡꯉꯣ, ꯏꯄꯥꯁꯨ ꯈꯪꯉꯤ, ꯑꯩꯁꯨ ꯊꯦꯡꯅꯗꯕ ꯅꯠꯇꯦ ꯍꯟꯗꯛ ꯊꯣꯛꯂꯤꯕ ꯊꯧꯗꯣꯛꯁꯦ꯫ ꯑꯗꯨꯕꯨ ꯅꯆꯦꯒꯤ ꯁꯣꯔꯥꯠ ꯂꯣꯏꯗ꯭ꯔꯤ ꯐꯥꯎꯕꯗꯤ ꯃꯊꯤ ꯈꯔ ꯐꯣꯡꯈꯤꯒꯅꯤ꯫ ꯁꯣꯔꯥꯠ ꯂꯣꯏꯈ꯭ꯔꯕꯗꯤꯅꯦ, ꯀꯔꯤꯁꯨ ꯇꯧꯔꯔꯣꯏꯗ꯫" "ꯄꯥꯕ, ꯑꯩ ꯏꯇꯣꯝꯇ ꯇꯨꯝꯕꯁꯨ ꯀꯤꯖꯔꯦ꯫ ꯑꯩ ꯏꯇꯣꯝꯇꯒ ꯇꯨꯝꯕꯒ ꯑꯁ ꯉꯝꯃꯔꯣꯏꯗ꯫" "ꯐꯔꯦ, ꯉꯁꯤꯗꯤꯅꯦ ꯏꯄꯥ ꯁꯪꯕꯤꯔꯒꯦ꯫ ꯍꯌꯦꯡꯗꯒꯤꯗꯤꯅꯦ ꯅꯪꯒꯤ ꯇꯥ ꯁꯅꯥꯇꯣꯝꯕꯒꯅꯦ ꯁꯣꯔꯥꯠ ꯂꯣꯏꯗ꯭ꯔꯤ ꯐꯥꯎꯕ ꯇꯨꯝꯃꯤꯟꯅꯔꯣ꯫" ꯑꯁꯨꯝꯅ ꯑꯃꯨꯖꯥꯎꯅ ꯁꯪꯕꯤꯗꯨꯅ ꯅꯥꯎꯕ ꯀꯤꯔꯁꯨ ꯀꯤꯅ ꯇꯨꯝꯊꯔꯝꯃꯤ꯫ ꯃꯇꯝꯅ ꯁꯨꯝ ꯍꯧꯈꯤꯕꯅ ꯁꯣꯔꯥꯠ ꯍꯌꯦꯡꯅꯤ ꯍꯥꯏꯕ ꯅꯨꯃꯤꯗꯥꯡ ꯑꯗꯨꯗꯅꯤ ꯖꯤꯕꯂꯇꯥꯒ ꯁꯅꯥꯇꯣꯝꯕꯒ ꯆꯥꯛꯁꯪꯗ ꯆꯥꯛ ꯆꯥꯗꯨꯅ ꯂꯩꯔꯝꯃꯤ꯫ ꯁꯅꯥꯇꯣꯝꯕꯅ, "ꯏꯃꯥ, ꯕꯥꯆꯧꯈꯣꯏꯗ ꯄꯨꯟꯅ ꯇꯨꯝꯃꯨꯔꯁꯤ ꯉꯁꯤꯗꯤ꯫ ꯌꯨꯝꯁꯤꯗ ꯅꯇꯣꯝꯇ ꯇꯨꯝꯕꯁꯨ ꯅꯨꯡꯉꯥꯏꯔꯣꯏ꯫" "ꯏꯕꯨꯡꯉꯣ, ꯏꯃꯥ ꯀꯩꯁꯨ ꯀꯤꯗꯦꯗ꯫ ꯌꯨꯝꯁꯦ ꯃꯇꯣꯝꯇ ꯊꯥꯗꯣꯛꯄ ꯅꯨꯡꯉꯥꯏꯇꯦ꯫ ꯏꯃꯥ ꯌꯨꯝꯗ ꯑꯗꯨꯝ ꯇꯨꯝꯃꯒꯦ꯫" ꯁꯅꯥꯇꯣꯝꯕ ꯃꯈꯨꯠ ꯑꯗꯨ ꯍꯥꯝꯗꯨꯅ, "ꯐꯔꯦ ꯑꯗꯨꯗꯤ ꯏꯃꯥ, ꯑꯩꯁꯨ ꯕꯥꯆꯧꯈꯣꯏꯗ ꯆꯠꯂꯒꯦ꯫ ꯊꯣꯡ ꯊꯣꯡꯅꯥꯎꯗꯣ ꯅꯤꯡꯊꯤꯖꯅ ꯂꯣꯜꯂꯒ ꯇꯨꯝꯃꯨ꯫ ꯏꯃꯥꯁꯨ꯫" ꯑꯁꯤ ꯍꯥꯏꯗꯨꯅ ꯅꯥꯎꯕꯈꯣꯏꯔꯣꯝꯗ ꯂꯥꯛꯑꯝꯃꯤ꯫ ꯁꯅꯥꯇꯣꯝꯕ ꯅꯥꯎꯕꯈꯣꯏꯒ ꯃꯈꯣꯏꯒ ꯂꯣꯟꯅꯕ ꯁꯨꯃꯥꯡ ꯑꯗꯨ ꯐꯥꯎꯗꯨꯅ ꯂꯥꯛꯑꯝꯃꯤ꯫ ꯑꯗꯨꯝꯅ ꯂꯥꯛꯄ ꯃꯇꯝꯗ ꯌꯨꯝ ꯑꯅꯤꯒꯤ ꯂꯣꯟꯅꯕ ꯌꯦꯅꯈꯥ ꯑꯗꯨꯗ ꯀꯅꯥꯒꯨꯝꯕ ꯑꯃ ꯐꯠ ꯆꯪꯈꯤꯕꯒꯨꯝꯅ ꯈꯜꯂꯝꯃꯤ꯫ ꯁꯅꯥꯇꯣꯝꯕꯅ, "ꯀꯔꯤꯅꯣ ꯍꯧꯖꯤꯛꯀꯤꯗꯨꯕꯣ?" ꯑꯁꯤ ꯈꯟꯗꯨꯅ ꯌꯦꯅꯈꯥ ꯑꯗꯣꯝꯗ ꯃꯩ ꯊꯥꯟꯖꯤꯟꯗꯨꯅ ꯌꯦꯡꯂꯝꯃꯤ꯫ ꯑꯗꯨꯝꯅ ꯌꯦꯡꯂꯨꯕ ꯃꯇꯝꯗ ꯀꯅꯥꯁꯨ ꯂꯩꯔꯝꯗꯦ꯫ ꯁꯅꯥꯇꯣꯝꯕ ꯃꯄꯥꯟꯗ ꯄꯟꯊꯗꯨꯅ ꯂꯩꯔꯔꯣꯏꯒꯦ ꯈꯟꯗꯨꯅ ꯏꯃꯨꯡꯗ ꯆꯪꯗꯨꯅ ꯅꯥꯎꯕꯒꯤ ꯀꯥꯗ ꯃꯈꯣꯏ ꯑꯅꯤ ꯄꯨꯟꯅ ꯇꯨꯝꯂꯝꯃꯤ꯫ ꯑꯍꯤꯡꯒꯤ ꯃꯇꯝꯗꯤ ꯅꯥꯎꯕ ꯃꯤꯀꯞ ꯈꯪꯊꯣꯛ ꯊꯣꯛꯂꯛꯂꯝꯃꯤ꯫ ꯃꯇꯝ ꯑꯗꯨꯗ ꯊꯪꯅꯕꯗ ꯂꯩꯔꯤꯕ ꯃꯆꯦꯒꯤ ꯀꯥ ꯑꯗꯨꯗ ꯄꯣꯠ ꯆꯩ ꯂꯪꯈꯥꯏꯗꯨꯅ ꯀꯞꯄꯒꯤ ꯃꯈꯣꯜ ꯇꯥꯔꯛꯂꯝꯃꯤ꯫ ꯅꯥꯎꯕꯅ, "ꯇꯥ ꯁꯅꯥꯇꯣꯝꯕ, ꯁꯦ, ꯑꯃꯨꯛ ꯍꯧꯒꯠꯂꯣ" ꯑꯁꯤ ꯍꯥꯏꯗꯨꯅ ꯃꯁꯥ ꯅꯣꯝꯗꯨꯅ ꯇꯞꯅ ꯍꯧꯗꯣꯛꯂꯝꯃꯤ꯫ ꯑꯗꯨꯝꯅ ꯍꯧꯗꯣꯛꯄ ꯑꯗꯨꯗ ꯁꯅꯥꯇꯣꯝꯕꯗꯣ ꯃꯤꯀꯞ ꯊꯣꯛꯂꯛꯂꯝꯃꯤ꯫ "ꯇꯣ, ꯃꯈꯣꯜꯁꯤ ꯇꯥꯎ ꯑꯃꯨꯛꯇ꯫ ꯑꯁꯤꯕꯨ ꯀꯔꯤꯅꯣ, ꯇꯥ ꯁꯅꯥꯇꯣꯝꯕ?" ꯁꯅꯥꯇꯣꯝꯕꯁꯨ ꯃꯌꯦꯛ ꯁꯦꯡꯅ ꯇꯥꯔꯤ꯫ ꯊꯪꯅꯕ ꯀꯥꯗ ꯄꯦꯇ꯭ꯔꯨꯛꯂꯩꯒꯤ ꯈꯣꯟꯖꯦꯜꯗ ꯍꯤꯛ ꯍꯤꯛ ꯂꯥꯎꯅ ꯀꯞꯂꯤꯕ ꯑꯗꯣ꯫ ꯁꯅꯥꯇꯣꯝꯕꯅ, "ꯀꯔꯤꯅꯣ ꯁꯤꯗꯤ? ꯑꯩꯈꯣꯏ ꯑꯅꯤ ꯍꯧꯒꯠꯂꯒꯅꯦ ꯑꯃꯨꯛꯇ ꯌꯦꯡꯂꯨꯁꯤꯔꯣ?" "ꯑꯁ, ꯑꯩꯗꯤ ꯉꯝꯃꯣꯏ, ꯀꯤ꯫ ꯑꯁꯦ ꯇꯝꯅꯔꯤꯕ ꯍꯥꯏꯗꯨꯅꯤ꯫ ꯁꯨꯃꯥꯏꯅ ꯑꯗꯨꯝ ꯇꯧꯔꯒ ꯂꯩꯔꯕꯅꯤ" ꯑꯁꯤ ꯍꯥꯏꯗꯨꯅ ꯃꯁꯥꯗꯣ ꯀꯤꯔꯗꯨꯅ ꯃꯈꯣꯡ ꯑꯗꯣ ꯐꯩꯖꯨꯞꯇꯨꯅ ꯈꯨꯝꯖꯤꯜꯂꯝꯃꯤ꯫ ꯁꯅꯥꯇꯣꯝꯕꯁꯨ ꯅꯥꯎꯕꯅ ꯑꯗꯨꯝꯅ ꯍꯥꯏꯔꯛꯄ ꯑꯗꯨꯗ ꯃꯁꯥꯗꯣ ꯑꯀꯤꯕ ꯐꯥꯎꯔꯕꯁꯨ ꯎꯠꯊꯣꯛꯇ ꯃꯥꯁꯨ ꯃꯈꯣꯜꯁꯤꯡ ꯑꯗꯨ ꯇꯥꯗꯅꯕ ꯃꯈꯨꯠꯇꯨꯅ ꯃꯅꯥꯀꯣꯡꯗꯣ ꯃꯦꯟꯁꯤꯟꯗꯨꯅ ꯇꯨꯝꯊꯅꯕ ꯇꯧꯔꯝꯃꯤ꯫ ꯑꯁꯨꯝꯅ ꯑꯍꯤꯡ ꯑꯗꯣ ꯍꯧꯈꯤꯔꯝꯃꯤ꯫ ꯄꯦꯇ꯭ꯔꯨꯛꯂꯩꯒꯤ ꯁꯣꯔꯥꯠ ꯂꯣꯏꯈ꯭ꯔꯕꯁꯨ ꯇꯝꯅꯕ ꯑꯀꯤ ꯑꯈꯪꯗꯤ ꯑꯗꯨꯃꯛ ꯂꯦꯞꯇꯅ ꯊꯣꯛꯄꯅ ꯈꯨꯜ ꯑꯁꯤꯒꯤ ꯃꯤꯑꯣꯏꯁꯤꯡ ꯅꯨꯃꯤꯗꯥꯡꯒꯤ ꯃꯇꯝꯗ ꯅꯥꯎꯕꯈꯣꯏꯒꯤ ꯊꯣꯡꯒꯥꯜ ꯐꯥꯎꯗꯨꯅ ꯆꯠꯄ ꯐꯥꯎꯕ ꯀꯤꯅꯔꯝꯃꯤ꯫ ꯅꯨꯡꯊꯤꯜꯒꯤ ꯃꯇꯝꯗꯤ ꯕꯤꯅꯣꯇꯥ ꯃꯅꯤꯡꯗ ꯆꯦꯡ ꯈꯩꯗꯨꯅ ꯂꯩꯔꯝꯃꯤ꯫ ꯇꯥꯟꯖꯥꯗꯨꯗ ꯏꯃꯨꯡꯗ ꯀꯅꯥꯒꯨꯝꯕ ꯑꯃ ꯆꯥꯛꯁꯪꯗ ꯆꯪꯗꯨꯅ ꯀꯣꯜ ꯂꯤꯛ ꯆꯥꯛ ꯈꯥꯏꯕꯒꯤ ꯃꯈꯣꯜ ꯑꯃ ꯇꯥꯔꯛꯂꯝꯃꯤ꯫ "ꯑꯍꯩꯃꯥ, ꯏꯕꯨꯡꯉꯣ, ꯀꯔꯤꯅꯣ ꯀꯣꯜ ꯂꯤꯛ ꯑꯃꯨꯛ ꯂꯪꯈꯥꯏꯔꯤꯗꯨꯕꯣ? ꯅꯪꯕꯨ ꯐꯧꯗꯨꯕꯨ ꯇꯛꯂꯛꯂꯕ꯭ꯔꯣ?" ꯑꯗꯨꯕꯨ ꯃꯥꯅ ꯍꯥꯏꯔꯤꯕꯗꯣ ꯀꯔꯤꯁꯨ ꯄꯥꯎꯈꯨꯝ ꯄꯤꯗꯅ ꯀꯣꯜ ꯂꯤꯛ ꯆꯈꯥꯏꯕ ꯂꯩꯃꯥꯏꯗ ꯀꯣꯜ ꯂꯤꯛ ꯊꯨꯒꯥꯏꯕꯗꯤ ꯂꯦꯞꯂꯝꯗꯦ꯫ "ꯀꯔꯤꯅꯣ ꯃꯁꯤ ꯑꯉꯥꯡꯁꯤꯕꯨ ꯉꯥꯎꯔꯕ ꯖꯥꯠꯂꯣ?" ꯑꯁꯤ ꯈꯟꯗꯨꯅ ꯆꯥꯛꯁꯪꯗ ꯆꯪꯗꯨꯅ ꯌꯦꯡꯂꯝꯃꯤ꯫ ꯑꯗꯨꯝꯅ ꯌꯦꯡꯂꯨꯕ ꯃꯇꯝꯗ ꯍꯧꯖꯤꯛꯇ ꯀꯣꯜ ꯂꯤꯛ ꯆꯈꯥꯏꯕꯒꯤ ꯂꯪꯈꯥꯏꯔꯝꯕꯒꯤ ꯃꯈꯣꯜꯁꯤꯡ ꯑꯗꯣ ꯀꯔꯤꯁꯨ ꯇꯧꯗꯅ ꯑꯗꯨꯃꯛ ꯂꯩꯔꯝꯃꯤ꯫ ꯕꯤꯅꯣꯇꯥ ꯏꯉꯛ ꯉꯛꯅ, "ꯀꯔꯤꯅꯣꯅꯦ ꯑꯩꯅ ꯍꯧꯖꯤꯛꯇ ꯇꯥꯔꯤꯕ ꯃꯈꯣꯜꯁꯤꯡ ꯑꯗꯨꯕꯣ?" ꯑꯁꯤ ꯍꯥꯏꯗꯨꯅ ꯃꯁꯥꯗ ꯑꯉꯛꯄ ꯀꯌꯥ ꯑꯃ ꯐꯥꯎꯔꯝꯃꯤ꯫ ꯇꯟꯖꯥ ꯑꯗꯨꯗ ꯌꯨꯝꯌꯥꯏ ꯀꯥꯔꯣꯝꯗ ꯀꯅꯥꯒꯨꯝꯕ ꯑꯃ ꯆꯠꯄꯒꯤ ꯈꯣꯡꯊꯥꯡ ꯃꯈꯣꯜ ꯑꯃꯨꯛ ꯇꯥꯔꯛꯂꯝꯃꯤ꯫ ꯕꯤꯅꯣꯇꯥ, "ꯏꯕꯨꯡꯉꯣ, ꯅꯪꯕꯨ ꯀꯗꯥꯏꯗ ꯂꯩꯒꯦ?" ꯑꯁꯤ ꯍꯥꯏꯗꯨꯅ ꯌꯨꯝꯌꯥꯏ ꯀꯥꯔꯣꯝꯗ ꯂꯥꯛꯇꯨꯅ ꯌꯦꯡꯂꯝꯃꯤ꯫ ꯃꯇꯝ ꯑꯗꯨꯗ ꯃꯆꯥꯅꯨꯄꯤꯒꯤ ꯂꯣꯟꯗꯨꯅ ꯊꯝꯂꯤꯕ ꯀꯥ ꯑꯗꯣ ꯀꯅꯥꯒꯨꯝꯕ ꯑꯃꯅ ꯍꯥꯡꯈꯤꯕꯒꯤ ꯃꯈꯣꯜ ꯇꯥꯔꯛꯂꯝꯃꯤ꯫ "ꯃꯁꯤꯒꯤ ꯑꯉꯥꯡꯁꯦ ꯉꯥꯎꯔꯖꯥꯠꯂꯣ? ꯑꯩꯅ ꯀꯧꯔꯤꯕꯁꯦ ꯀꯔꯤꯁꯨ ꯈꯨꯝꯗꯦꯕ?" ꯑꯁꯤ ꯈꯟꯗꯨꯅ ꯃꯆꯥꯅꯨꯄꯤꯒꯤ ꯀꯥ ꯂꯩꯔꯤꯕ ꯑꯗꯣꯝꯗ ꯂꯥꯛꯑꯝꯃꯤ꯫ ꯃꯇꯝ ꯑꯗꯨꯗ ꯃꯆꯥꯅꯨꯄꯤꯒꯤ ꯀꯥ ꯑꯗꯨꯗ ꯅꯨꯄꯤ ꯑꯃꯅ ꯍꯤꯛꯅ ꯍꯤꯛꯅ ꯀꯞꯄꯒꯤ ꯃꯈꯣꯜ ꯑꯗꯣ ꯇꯥꯔꯛꯂꯝꯃꯤ꯫ ꯕꯤꯅꯣꯇꯥ ꯀꯥ ꯑꯁꯤꯗ ꯀꯅꯥ ꯂꯩꯕꯖꯥꯠꯅꯣ ꯈꯟꯗꯨꯅ ꯀꯥ ꯑꯗꯨꯒꯤ ꯃꯅꯨꯡꯗ ꯆꯪꯗꯨꯅ ꯌꯦꯡꯂꯝꯃꯤ꯫ ꯁꯨꯝ ꯀꯥ ꯑꯗꯨꯒꯤ ꯑꯀꯣꯏꯕꯗ ꯌꯦꯡꯂꯛꯄ ꯃꯇꯝꯗ ꯐꯛꯂꯥꯡꯗ ꯆꯥꯎꯅ ꯊꯦꯠꯂꯤꯕ ꯃꯤꯡꯁꯦꯜ ꯑꯗꯨꯗ ꯌꯦꯡꯂꯨꯕ ꯃꯇꯝꯗ ꯎꯔꯦ, ꯃꯥꯒꯤ ꯇꯨꯡꯗ ꯁꯛꯐꯝ ꯀꯥꯏꯔꯕꯤ, ꯌꯦꯡꯕꯗ ꯑꯀꯤꯕ ꯐꯥꯎꯔꯕ ꯅꯨꯄꯤ ꯑꯃ ꯊꯧꯔꯤ ꯌꯥꯟꯗꯨꯅ ꯃꯤꯡꯁꯦꯜ ꯑꯗꯨꯗ ꯎꯔꯤꯕ ꯑꯗꯣ꯫ ꯕꯤꯅꯣꯇꯥ ꯃꯇꯧ ꯑꯗꯨꯗ ꯃꯁꯥ ꯄꯨꯝꯕ ꯀꯤꯕꯅ ꯇꯨ ꯆꯨꯡꯈꯤꯕ ꯈꯪꯍꯧꯗꯦ꯫ ꯑꯗꯨꯒ ꯇꯨꯡ ꯑꯣꯟꯗꯨꯅ ꯌꯦꯡꯂꯨꯕ ꯃꯇꯝꯗ ꯃꯤꯡꯁꯦꯜꯗ ꯇꯥꯔꯤꯕ ꯃꯃꯤ ꯑꯗꯣ ꯂꯩꯔꯝꯗ꯭ꯔꯦ꯫ ꯃꯇꯝ ꯑꯗꯨꯗ ꯀꯥ ꯑꯗꯨꯃꯛꯇꯗ ꯃꯤꯡꯁꯦꯜ ꯃꯅꯨꯡꯗꯒꯤ ꯅꯨꯄꯤ ꯑꯃꯅ ꯍꯤꯛꯅ ꯍꯤꯛꯅ ꯀꯞꯂꯛꯂꯝꯃꯤ꯫ ꯕꯤꯅꯣꯇꯥ ꯃꯤꯡꯁꯦꯜ ꯑꯗꯨꯗ ꯌꯦꯡꯂꯨꯕ ꯃꯇꯝꯗ ꯁꯛꯇꯝ ꯀꯥꯏꯔꯕ ꯅꯨꯄꯤ ꯑꯃ ꯑꯀꯤꯕ ꯃꯁꯛꯇꯝꯗ ꯃꯃꯤꯠ ꯈꯥꯅ ꯌꯦꯡꯗꯨꯅ ꯂꯩꯔꯝꯃꯤ꯫ ꯕꯤꯅꯣꯇꯥ ꯀꯤꯃꯟꯕꯅ "ꯏꯃꯥ" ꯍꯥꯏꯗꯨꯅ ꯂꯥꯎꯗꯨꯅ ꯃꯄꯥꯟꯂꯣꯝꯗ ꯆꯦꯟꯊꯣꯔꯛꯂꯝꯃꯤ꯫ ꯇꯥꯟꯖꯥ ꯑꯗꯨꯗ ꯑꯕꯨꯖꯥꯎꯁꯨ ꯊꯕꯛ ꯍꯜꯂꯛꯂꯝꯃꯤ꯫ "ꯅꯨꯄꯤ, ꯀꯩꯗꯧꯔꯦ? ꯅꯁꯥꯗꯣ ꯄꯥꯈꯠꯂꯤꯕꯗꯨꯅ?" "ꯅꯨꯄꯥ, ꯑꯩ ꯌꯨꯝꯁꯤꯗ ꯂꯩꯕ ꯐꯥꯎꯕ ꯏꯁꯥꯁꯦ ꯀꯤꯔꯦ꯫ ꯀꯔꯤꯅꯣ ꯑꯩꯈꯣꯏ ꯏꯃꯨꯡꯗ ꯊꯣꯛꯂꯤꯕ ꯊꯧꯗꯣꯛ ꯃꯌꯥꯝꯁꯤꯕꯣ?" "ꯅꯨꯄꯤ, ꯑꯩꯁꯨ ꯈꯪꯉꯤ ꯌꯨꯝꯗ ꯀꯔꯤ ꯊꯧꯗꯣꯛ ꯊꯣꯛꯀꯦ ꯍꯥꯏꯕꯗꯣ꯫ ꯃꯔꯝ ꯑꯗꯨꯅꯅꯦ ꯑꯩꯅ ꯈꯨꯜ ꯊꯪꯅꯕꯒꯤ ꯑꯃꯥꯏꯕ ꯄꯥꯔꯤꯗꯣ, ꯃꯗꯨꯗ ꯑꯃꯨꯛꯇ ꯌꯨꯝꯁꯤꯗ ꯂꯥꯛꯇꯨꯅꯅꯦ ꯑꯝꯇ ꯌꯦꯡꯕꯤꯌꯣꯅ ꯍꯥꯏꯖꯔꯨꯔꯕꯅꯤ꯫ ꯄꯥꯔꯤꯁꯨ ꯍꯣꯔꯦꯟ ꯌꯥꯆꯪꯂꯛꯄꯗ ꯂꯥꯛꯀꯦ ꯍꯥꯏ꯫ ꯑꯗꯨꯅ ꯁꯅꯥꯇꯣꯝꯕ ꯈꯣꯏꯁꯨꯅꯦ ꯍꯥꯏꯌꯨ, ꯄꯨꯟꯅ ꯂꯥꯏꯁꯦ ꯈꯣꯏꯔꯝꯒꯗꯕꯅꯤ꯫" "ꯑꯗꯨꯗꯤ ꯑꯩ ꯏꯅꯥꯎꯈꯣꯏꯗ ꯑꯃꯨꯛꯇ ꯍꯥꯏꯔꯨꯈꯤꯒꯦ꯫" ꯑꯁꯤ ꯍꯥꯏꯗꯨꯅ ꯆꯠꯈꯤꯔꯝꯃꯤ꯫ ꯌꯥꯆꯪꯂꯛꯄ ꯃꯇꯝꯗꯤ ꯃꯈꯣꯏ ꯂꯣꯏꯅ ꯐꯤꯁꯤꯡ ꯁꯦꯠꯇꯨꯅ ꯂꯥꯏ ꯈꯣꯏꯔꯝꯕꯒꯤꯗꯃꯛꯇ ꯁꯦꯝ ꯁꯥꯗꯨꯅ ꯂꯩꯔꯝꯃꯤ꯫ ꯖꯤꯕꯟꯂꯇꯥꯅ, "ꯄꯣꯠ ꯆꯩꯗꯤ ꯂꯣꯏꯅ ꯁꯨꯔꯦ꯫ ꯑꯃꯥꯏꯕꯗꯨꯕꯨ ꯂꯥꯛꯈꯤꯔꯣꯏꯗꯕ ꯖꯥꯠꯂꯥ?" "ꯈꯪꯗꯦꯅꯦ꯫ ꯄꯨꯡꯁꯤꯁꯨ 7ꯇꯤ ꯇꯥꯔꯦ ꯇꯧꯔꯤꯕꯁꯦ꯫ ꯑꯩꯅꯗꯤ ꯉꯁꯥꯏ ꯂꯥꯛꯅꯕꯗꯤ ꯐꯖꯅ ꯍꯥꯏꯔꯝꯕꯅꯤ꯫" ꯇꯥꯟꯖꯥꯗꯨꯗ ꯑꯃꯥꯏꯕ ꯄꯥꯔꯤꯁꯨ ꯂꯥꯛꯑꯝꯃꯤ꯫ ꯕꯤꯅꯣꯇꯥ, "ꯑꯣꯖꯥ ꯃꯥꯏꯕ ꯌꯧꯕꯤꯔꯛꯂꯦꯗꯅ꯫" ꯑꯃꯥꯏꯕ ꯄꯥꯔꯤꯅ, "ꯏꯕꯦꯝꯃ, ꯂꯥꯛꯑꯦ꯫ ꯑꯩꯁꯨ ꯑꯁꯣꯝꯗꯅꯦ ꯂꯥꯏ ꯈꯣꯏꯔꯝꯕ ꯑꯃ ꯆꯠꯂꯨꯕ, ꯃꯗꯨꯗ ꯈꯔ ꯊꯦꯡꯈ꯭ꯔꯅꯤ꯫" ꯑꯃꯨꯖꯥꯎꯅ, "ꯑꯣꯖꯥ, ꯑꯗꯨꯗꯤ ꯍꯧꯅꯕ ꯇꯧꯔꯁꯤꯔꯥ?" ꯑꯃꯥꯏꯕ ꯄꯥꯔꯤꯅ, "ꯍꯧꯔꯁꯤ, ꯅꯈꯣꯏꯁꯨꯅꯦ, ꯄꯔꯦꯡꯅ ꯐꯝꯃꯨ" ꯑꯁꯤ ꯍꯥꯏꯗꯨꯅ ꯊꯣꯡꯅꯥꯎꯁꯤꯡꯗꯣ ꯂꯣꯟꯗꯨꯅ ꯂꯥꯏ ꯈꯣꯏꯔꯝꯕ ꯍꯧꯔꯝꯃꯤ꯫ ꯑꯃꯥꯏꯕ ꯄꯥꯔꯤ ꯃꯃꯤꯠ ꯎꯏꯁꯤꯟꯗꯨꯅ ꯃꯆꯤꯟꯗ ꯂꯥꯏꯔꯣꯟ ꯇꯤꯔꯣꯟ ꯁꯣꯟꯗꯨꯅ, "ꯍꯦ ꯊꯋꯥꯏ, ꯅꯍꯥꯛ ꯑꯩꯒ ꯋꯥꯔꯤ ꯁꯥꯁꯤ ꯂꯥꯎ" ꯑꯁꯤ ꯍꯥꯏꯗꯨꯅ ꯊꯋꯥꯏ ꯑꯗꯨꯕꯨ ꯀꯧꯕ ꯍꯧꯔꯛꯂꯝꯃꯤ꯫ ꯃꯇꯝ ꯑꯗꯨꯗ ꯂꯣꯟꯗꯨꯅ ꯂꯩꯔꯤꯕ ꯊꯣꯡ ꯊꯣꯡꯅꯥꯎꯁꯤꯡ ꯑꯗꯣ ꯃꯇꯣꯝꯇ ꯀꯅꯥꯒꯨꯝꯕ ꯑꯃ ꯆꯪꯂꯛꯄꯒꯨꯝꯅ ꯍꯥꯡꯗꯣꯔꯛꯂꯝꯃꯤ꯫ ꯑꯃꯥꯏꯕ ꯄꯥꯔꯤꯁꯨ ꯃꯆꯤꯟꯗ ꯀꯧꯕ ꯂꯦꯞꯂꯝꯗꯦ꯫ ꯃꯈꯣꯏ ꯄꯔꯦꯡ ꯐꯝꯂꯤꯕ ꯑꯗꯨꯗꯒꯤ ꯃꯅꯤꯡꯗ ꯀꯅꯥꯒꯨꯝꯕ ꯑꯃꯅ ꯆꯠꯄꯒꯨꯝꯅ ꯇꯧꯔꯛꯂꯝꯃꯤ꯫ ꯑꯃꯥꯏꯕ ꯄꯥꯔꯤꯅ, "ꯂꯥꯎ, ꯑꯩꯒꯤ ꯃꯥꯡꯁꯤꯗ ꯊꯣꯔꯛꯎ" ꯑꯁꯤ ꯍꯥꯏꯗꯨꯅ ꯊꯋꯥꯏ ꯑꯗꯨꯕꯨ ꯅꯝꯗꯅ ꯃꯥꯅ ꯂꯥꯛꯁꯤꯜꯂꯝꯃꯤ꯫ ꯃꯇꯝ ꯑꯗꯨꯗ ꯑꯃꯥꯏꯕ ꯄꯥꯔꯤꯒꯤ ꯃꯥꯡꯗ ꯊꯋꯥꯏ ꯑꯗꯣ ꯊꯣꯔꯛꯂꯝꯃꯤ꯫ ꯑꯃꯥꯏꯕ ꯄꯥꯔꯤꯅ, "ꯍꯥꯏꯌꯨ, ꯅꯪ ꯀꯅꯥꯅꯣ? ꯍꯧꯖꯤꯛꯇꯤꯅꯦ, ꯑꯁꯦꯡꯕꯗꯣ ꯍꯥꯏꯌꯨ꯫ ꯌꯨꯝ ꯑꯁꯤꯗ ꯅꯪꯅ ꯑꯀꯤ ꯑꯈꯪ ꯄꯤꯔꯤꯕꯁꯤ ꯀꯔꯤꯒꯤꯅꯣ?" ꯊꯋꯥꯏ ꯑꯗꯨꯒꯤ ꯃꯁꯛꯇꯤ ꯃꯈꯣꯏ ꯑꯇꯩꯅ ꯎꯔꯝꯗꯦ, ꯑꯗꯨꯕꯨ ꯈꯣꯟꯖꯦꯜꯗꯤ ꯇꯥꯔꯝꯃꯤ꯫ ꯊꯋꯥꯏ ꯑꯗꯨ ꯀꯞꯇꯨꯅ, "ꯑꯩ ꯌꯨꯝ ꯑꯁꯤꯗ ꯆꯥꯎꯔꯛꯈꯤꯕ ꯄꯤꯇ꯭ꯔꯨꯛꯂꯩꯅꯦ" ꯑꯁꯤ ꯍꯥꯏꯗꯨꯅ ꯊꯋꯥꯏ ꯑꯗꯨ ꯀꯞꯂꯝꯃꯤ꯫ ꯕꯤꯅꯣꯇꯥ ꯃꯈꯣꯏ ꯄꯨꯝꯅꯃꯛ ꯋꯥꯐꯝ ꯑꯗꯨꯗ ꯉꯛꯄ ꯐꯥꯎꯔꯝꯃꯤ꯫ ꯑꯃꯥꯏꯕ ꯄꯥꯔꯤꯅ, "ꯍꯥꯏꯌꯨ, ꯅꯪꯅ ꯄꯥꯝꯂꯤꯕꯁꯦ ꯀꯔꯤꯅꯣ? ꯑꯁꯦꯡꯕꯗ ꯍꯥꯏꯌꯨ꯫" ꯊꯋꯥꯏ ꯑꯗꯨ ꯀꯞꯇꯨꯅ, "ꯏꯃꯥ, ꯕꯥꯕꯥ, ꯅꯈꯣꯏꯒꯤ ꯃꯔꯛꯇ ꯑꯩꯗꯤ ꯀꯨꯏꯅ ꯂꯩꯕ ꯐꯪꯗ꯭ꯔꯦ" ꯑꯁꯤ ꯍꯥꯏꯗꯨꯅ ꯊꯋꯥꯏ ꯑꯗꯨ ꯌꯥꯝꯅ ꯀꯞꯂꯝꯃꯤ꯫ ꯕꯤꯅꯣꯇꯥ, ꯑꯃꯨꯖꯥꯎ ꯃꯈꯣꯏꯁꯨ ꯄꯨꯟꯅ "ꯏꯕꯦꯝꯃ" ꯍꯥꯏꯗꯨꯅ ꯃꯆꯥꯒꯤ ꯈꯣꯟꯖꯦꯜ ꯇꯥꯕ ꯑꯗꯨꯗ ꯀꯞꯂꯝꯃꯤ꯫ ꯊꯋꯥꯏ ꯑꯗꯨ ꯀꯞꯇꯨꯅ, "ꯑꯩꯅ ꯄꯤꯛꯂꯤꯉꯩ ꯃꯇꯝꯗꯒꯤ ꯍꯧꯗꯨꯅ ꯊꯋꯥꯏ ꯑꯃꯅ ꯑꯩꯕꯨ ꯀꯣꯏꯁꯦꯟ ꯁꯦꯟꯅꯗꯨꯅ ꯑꯩꯒꯤ ꯊꯋꯥꯏꯅꯕꯨ ꯂꯧꯅꯕ ꯍꯣꯠꯅꯈꯤꯕꯅꯦ꯫ ꯑꯗꯨꯕꯨ ꯏꯃꯥ, ꯑꯩꯅ ꯌꯨꯝ ꯑꯁꯤꯗ ꯊꯧꯔꯤ ꯌꯥꯟꯗꯨꯅ ꯁꯤꯈꯤꯕꯅ ꯑꯩ ꯂꯥꯏꯔꯝꯂꯦꯟꯗ ꯇꯤꯟꯕ ꯉꯝꯗ꯭ꯔꯦ꯫ ꯃꯔꯝ ꯑꯗꯨꯅ ꯅꯈꯣꯏꯗ ꯑꯀꯤ ꯑꯈꯪ ꯅꯪꯍꯟꯕꯅꯤ꯫ ꯍꯧꯖꯤꯛꯇꯤ ꯌꯨꯝ ꯑꯁꯦ ꯊꯨꯒꯥꯏꯕꯤꯔꯣ꯫ ꯌꯨꯝ ꯑꯁꯦ ꯂꯥꯏ ꯇꯤꯟ ꯅꯤꯡꯊꯤꯖꯅ ꯈꯣꯏꯔꯝꯗꯨꯅ ꯏꯃꯥ, ꯅꯈꯣꯏ ꯅꯨꯡꯉꯥꯏꯅ ꯂꯩꯔꯣꯀꯣ꯫" ꯑꯩꯗꯤ ꯆꯠꯂꯒꯦ꯫" ꯑꯁꯤ ꯍꯥꯏꯗꯨꯅ ꯊꯋꯥꯏ ꯑꯗꯣ ꯆꯠꯈꯤꯔꯝꯃꯤ꯫ ꯕꯤꯅꯣꯗꯥ ꯀꯞꯇꯨꯅ "ꯏꯕꯦꯝꯃ" ꯍꯥꯏꯗꯨꯅ ꯂꯩꯍꯧꯏ꯫ ꯑꯁꯨꯝꯅ ꯃꯈꯣꯏꯒꯤ ꯌꯨꯝ ꯑꯗꯣ ꯊꯨꯒꯥꯏꯗꯨꯅ ꯂꯥꯏ ꯇꯤꯟ ꯅꯤꯡꯊꯤꯖꯅ ꯈꯣꯏꯔꯝꯗꯨꯅ ꯃꯈꯣꯏꯒꯤ ꯑꯅꯧꯕ ꯌꯨꯝ ꯑꯃ ꯅꯧꯅ ꯁꯥꯗꯨꯅ ꯂꯩꯔꯝꯃꯤ꯫ ꯑꯁꯨꯝꯅ ꯂꯥꯏ ꯇꯤꯟ ꯅꯤꯡꯊꯤꯖꯅ ꯈꯣꯏꯔꯝꯕꯗꯒꯤ ꯑꯀꯤ ꯑꯈꯪ ꯌꯥꯎꯗ ꯅꯨꯡꯉꯥꯏꯅ ꯂꯩꯈꯤꯔꯝꯃꯤ꯫ ꯃꯇꯥꯡ ꯑꯁꯤꯗ ꯋꯥꯔꯤ ꯑꯁꯤ ꯂꯣꯏꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯌꯥꯎꯔꯕꯁꯨ ꯃꯌꯥꯝꯅ ꯉꯥꯛꯄꯤꯌꯨ ꯍꯥꯏꯖꯔꯤ꯫